ꯃꯌꯥꯝꯕꯨ ꯑꯍꯥꯟꯕꯃꯛꯇꯗ ꯆꯦꯅꯦꯜ ꯑꯁꯤꯒꯤ ꯃꯥꯏꯀꯩꯗꯒꯤ ꯇꯔꯥꯝꯅ ꯑꯣꯛꯆꯕꯒ ꯂꯣꯏꯅꯅ ꯄꯥꯟꯊꯣꯏ ꯃꯉꯥꯡꯅ ꯏꯀꯣꯛ ꯅꯣꯟꯅ ꯈꯣꯏꯔꯝꯖꯔꯤ꯫ ꯉꯁꯤꯁꯨ ꯃꯍꯧꯁꯥꯒꯨꯝꯅ ꯃꯌꯥꯝꯒꯤꯗꯃꯛꯇ ꯌꯥꯝꯅ ꯅꯨꯡꯉꯥꯏꯔꯕ ꯐꯨꯡꯒꯥ ꯋꯥꯔꯤ ꯑꯃ ꯄꯨꯗꯨꯅ ꯂꯥꯛꯆꯔꯦ꯫ ꯋꯥꯔꯤ ꯑꯁꯤꯕꯨ ꯊꯥꯕꯤꯔꯛꯄꯅ ꯃꯣꯅꯤꯀꯥ ꯗꯕ꯭ꯂꯤꯎ꯫ ꯑꯗꯨꯗꯤ ꯃꯌꯥꯝ, ꯋꯥꯔꯤ ꯑꯁꯤ ꯃꯌꯥꯝꯗ ꯈꯨꯗꯣꯜ ꯇꯝꯖꯔꯒꯦ, ꯃꯌꯥꯝ ꯄꯨꯟꯅ ꯇꯥꯃꯤꯟꯅꯔꯁꯤ꯫ ꯐꯩꯖꯥꯎ ꯏꯔꯨ ꯂꯨꯖꯒꯅꯤ ꯍꯥꯏꯗꯨꯅ ꯊꯣꯛꯈ꯭ꯔꯒ ꯄꯨꯈ꯭ꯔꯤ ꯃꯄꯥꯜ ꯑꯗꯨꯗ ꯉꯥ ꯆꯥꯕ ꯌꯦꯡꯂꯒ ꯅꯨꯡꯁꯥ ꯌꯥꯏꯗꯨꯅ ꯐꯝꯗꯨꯅ ꯂꯩꯔꯤ, ꯃꯆꯤꯟꯗꯁꯨ ꯁꯣꯜꯂꯤ꯫ "ꯃꯁꯤꯒꯤ ꯉꯥꯁꯦ ꯊꯥꯎ ꯈꯔ ꯌꯥꯝꯂꯞ ꯇꯧꯕ ꯈꯥꯡ ꯑꯃꯗ ꯐꯖꯅ ꯇꯥꯎꯔꯕ, ꯑꯗꯨꯒ ꯈꯥꯃꯦꯟ ꯑꯁꯤꯟꯕꯤꯒ ꯊꯣꯡꯗꯨꯅ ꯆꯥꯔꯗꯤ ꯍꯥꯎꯈ꯭ꯔꯅꯤꯗ꯫" "ꯀꯔꯤ? ꯉꯥ ꯑꯇꯥꯎꯕꯒ ꯈꯥꯃꯦꯟ ꯑꯁꯤꯟꯕꯒ ꯀꯥꯏꯅꯒ ꯁꯨꯅ ꯁꯨꯅꯤꯡꯗ꯭ꯔꯤꯕ? ꯍꯣ, ꯍꯣꯔꯦꯟ ꯅꯨꯃꯤꯗꯥꯡꯗꯤ ꯃꯈꯣꯏ ꯃꯄꯥꯒꯤ ꯅꯨꯡꯖꯥꯎꯗꯣ ꯊꯥꯎꯗ ꯐꯖꯅ ꯇꯥꯎꯔꯒ ꯈꯥꯃꯦꯟ ꯑꯁꯤꯟꯕꯒ ꯃꯣꯔꯣꯛ ꯁꯥꯔꯞ ꯊꯣꯡꯖꯒꯦꯀꯣ꯫" "ꯍꯣꯏ, ꯈꯪꯉꯤꯅꯦ꯫ ꯃꯁꯤꯕꯨ ꯉꯥꯎꯔꯤꯔꯥ ꯐꯩꯔꯥ ꯀꯩꯅꯣꯝ ꯍꯦꯛ ꯇꯧꯗꯅ꯫ ꯊꯥ ꯁꯤꯔꯝꯗꯥꯏꯒꯤ ꯅꯨꯡꯁꯤꯠ ꯀꯥꯡꯕꯤꯗ ꯍꯧꯔꯛꯑꯕ ꯀꯩꯅꯣ?" "ꯀꯩꯒꯤ ꯅꯨꯡꯁꯤꯠ ꯀꯥꯡꯕꯅꯣ? ꯍꯥ? ꯀꯥꯂꯦꯟ ꯊꯥꯒꯤ ꯅꯨꯡꯁꯥ ꯁꯥꯈ꯭ꯔꯕꯁꯤꯗ ꯅꯨꯡꯁꯥ ꯌꯥꯏꯗꯅ ꯐꯝꯂꯤꯕꯅꯤꯅꯦ ꯅꯪ, ꯍꯥ?" "ꯀꯥꯂꯦꯟ ꯑꯣꯏꯔꯗꯤ ꯅꯨꯡꯁꯥ ꯌꯥꯏꯕ ꯌꯥꯗꯦ ꯍꯥꯏꯕ ꯂꯩꯕ꯭ꯔꯣ? ꯍꯥ? ꯌꯥꯏꯅꯤꯡꯉꯗꯤ ꯑꯗꯨꯝ ꯌꯥꯏ ꯀꯩꯅꯣ꯫" "ꯍꯣ, ꯌꯥꯏꯌꯣ, ꯌꯥꯏꯌꯣ꯫ ꯀꯨꯆꯨꯃꯛꯅ ꯇꯤꯕꯨꯟ ꯅꯥꯕꯨꯟ ꯍꯦꯛ ꯃꯥꯜꯂꯗꯅ꯫ ꯅꯝꯊꯤꯔꯤꯕ ꯃꯅꯝꯗꯨꯅ ꯅꯁꯥꯗꯣ ꯃꯅꯝ ꯆꯦꯜꯂꯦ꯫ ꯏꯔꯨꯗꯨꯗ ꯂꯨꯔꯨꯆꯣ ꯆꯠꯈꯤꯕꯕꯨ ꯑꯗꯨꯝ ꯍꯦꯛ ꯐꯝꯗꯨꯅ ꯂꯩꯕ ꯉꯝꯃꯤꯅꯦ꯫" "ꯑꯩꯁꯦ ꯅꯨꯄꯤ ꯊꯤꯖꯔꯣꯏ, ꯊꯤꯖꯔꯣꯏ ꯍꯥꯏꯕꯅꯦꯕ꯫ ꯑꯩꯈꯣꯏ ꯏꯃꯥꯗꯨꯅ ꯍꯦꯛ ꯌꯥꯗꯗꯅ ꯊꯤꯕꯤꯔꯒ ꯑꯩꯁꯦ ꯑꯋꯥꯕ ꯅꯪꯍꯜꯂꯤꯕꯅꯦꯕ꯫" "ꯃꯆꯥ ꯁꯨꯅꯤꯡꯗꯕꯁꯦ, ꯃꯁꯤꯒꯤ ꯅꯨꯄꯤ ꯊꯤꯕꯤꯅꯤꯗꯣ ꯍꯥꯏꯗꯅ ꯊꯤꯔꯤꯕ ꯅꯃꯥ ꯅꯄꯥꯗꯣ ꯑꯗꯨꯃꯨꯛ ꯉꯛꯄ ꯖꯒꯠꯁꯤꯗ ꯑꯅꯤ ꯁꯨꯗꯦꯍꯦ꯫ ꯃꯈꯣꯏꯅ ꯁꯤꯈ꯭ꯔꯒ ꯃꯆꯥ ꯑꯇꯟꯕꯁꯦ ꯊꯥꯛꯄꯤꯅꯕ ꯂꯩꯔꯔꯣꯏ ꯈꯟꯗꯅ ꯑꯄꯪꯕꯤ ꯑꯩꯁꯦ ꯃꯈꯣꯏꯒꯤ ꯃꯆꯥ ꯊꯥꯛꯅꯕ ꯂꯧꯔꯤꯕꯅꯦꯕ꯫" "ꯅꯪꯁꯨ ꯑꯗꯨꯗꯤ ꯍꯥꯏꯅꯨꯗ꯫ ꯑꯩꯅꯗꯤ ꯅꯪ ꯂꯧꯔꯨꯕꯗꯒꯤ ꯌꯥꯝ ꯋꯥꯔꯦ ꯈꯜꯂꯤꯕꯅꯤ꯫ ꯅꯪꯒ ꯂꯩꯔꯝꯗ꯭ꯔꯗꯤ ꯑꯩꯁꯦ ꯉꯥꯎꯁꯤꯟꯅꯕ꯭ꯔꯥ ꯀꯩꯅꯣꯝ ꯇꯧꯔꯒ ꯃꯤꯒꯤ ꯌꯨꯝꯗ ꯆꯪꯉ ꯆꯪꯉꯒ ꯆꯥꯛ ꯆꯥꯔꯒ ꯂꯩꯔꯗꯝꯅꯤ꯫" "ꯍꯥꯍꯥꯌꯣ! ꯀꯌꯥꯝ ꯀꯨꯏꯅ ꯀꯅꯥꯅꯕꯨ ꯄꯤꯖꯕꯤꯗꯣꯏꯕ? ꯅꯣꯛꯄꯨ ꯅꯣꯛꯅꯤꯡꯉꯤꯅꯦ꯫ ꯍꯣ ꯏꯕꯨꯡꯉꯣ ꯀꯇꯟ ꯁꯨꯅꯤꯡꯗꯕ, ꯅꯪ ꯂꯥꯛꯄꯗ ꯁꯨꯝꯆꯤꯠ ꯄꯥꯏꯗꯨꯅ ꯇꯥꯟꯕꯤꯔꯛꯀꯅꯤ ꯍꯥꯏꯕꯗꯤ ꯅꯪ ꯈꯪꯗ꯭ꯔꯤꯅꯦ꯫" "ꯑꯗꯣ ꯑꯩꯈꯣꯏꯒꯤ ꯅꯨꯃꯤꯗꯥꯡꯒꯤꯗꯤ ꯀꯔꯤ ꯍꯦꯟꯖꯥꯡ ꯊꯣꯡꯗꯣꯏꯅꯣꯕ?" "ꯈꯪꯗꯦ꯫ ꯃꯈꯣꯏ ꯃꯄꯥꯅ ꯅꯇꯨ ꯅꯆꯥ ꯆꯥꯅꯕꯅꯤ ꯍꯥꯏꯗꯅ ꯄꯨꯁꯤꯜꯂꯛꯑꯒ ꯈꯨꯟꯗꯅ ꯊꯝꯂꯤꯕ ꯃꯌꯥꯝꯗꯣ, ꯑꯗꯨꯗꯒꯤ ꯈ꯭ꯋꯥꯏꯗꯒꯤ ꯍꯥꯎꯒꯗꯕ ꯑꯃ ꯈꯜꯂꯒꯅꯦ ꯊꯣꯡꯗꯧꯔꯤꯕꯅꯤ꯫ ꯅꯨꯄꯤ ꯅꯪꯒꯤ ꯅꯆꯤꯟꯁꯤꯗꯤ ꯅꯧꯔꯤꯉꯩꯗꯗꯤ ꯐꯅ ꯐꯔꯝꯕꯒꯨꯝ ꯇꯧꯕꯅꯤ, ꯌꯥꯗ꯭ꯔꯦ ꯍꯧꯖꯤꯛꯇꯤ꯫ ꯅꯪꯒ ꯂꯩꯃꯤꯟꯅꯕꯗ ꯃꯆꯤꯟ ꯀꯟꯗꯕ ꯑꯐꯕ ꯀꯅꯥꯁꯨ ꯂꯩꯔꯣꯏꯅꯦ꯫ ꯏꯕꯨꯡꯉꯣ, ꯅꯪꯒꯤ ꯁꯨꯅꯤꯡꯗꯕ ꯅꯋꯣꯡꯗꯨꯅꯅꯤꯅꯦ ꯑꯩꯅ ꯏꯁꯧ ꯂꯥꯡꯂꯤꯕꯁꯦ꯫ ꯋꯥꯉꯥꯡ ꯈꯨꯗꯤꯡ ꯁꯨꯅꯤꯡꯗꯦ, ꯁꯨꯅꯤꯡꯗꯦ ꯍꯥꯏꯗꯨꯕꯨ ꯅꯠꯇꯦ, ꯑꯩꯕꯨ ꯀꯔꯤ ꯁꯨ ꯍꯥꯏꯅꯣꯕ? ꯅꯪꯅ ꯁꯨꯒꯗꯕ ꯊꯕꯛꯁꯨ ꯑꯩꯅ ꯇꯥꯛꯑꯣ ꯍꯥꯏꯔꯤꯕ꯭ꯔꯣ? ꯅꯃꯤꯠꯇꯨ ꯎꯗ꯭ꯔꯣ? ꯅꯁꯨꯡ ꯅꯃꯥꯟꯅꯕꯁꯤꯡꯅ ꯁꯨꯅꯔꯤꯕ, ꯁꯦꯜ ꯇꯥꯟꯕ ꯆꯠꯅꯔꯤꯕ ꯃꯌꯥꯝꯁꯦ꯫ ꯑꯁꯨꯃꯥꯏꯅ ꯅꯪꯁꯨ ꯆꯠꯂꯣ ꯍꯥꯏꯕ ꯈꯪꯂꯕ꯭ꯔꯣ? ꯅꯨꯡꯁꯥꯅ ꯁꯤ ꯌꯧꯅ ꯁꯥꯔꯀꯥꯟꯁꯤꯗ ꯑꯩꯕꯨ ꯆꯤꯡꯗ ꯀꯥꯗꯨꯅ ꯁꯤꯡ ꯆꯟꯕ, ꯃꯤꯒꯤ ꯌꯨꯝ ꯁꯥꯕ ꯆꯠꯂꯣ ꯍꯥꯏꯔꯤꯕ꯭ꯔꯣ? ꯑꯩꯁꯨ ꯆꯠꯂꯤꯕꯁꯤꯗꯤ꯫ ꯅꯨꯡꯁꯥ ꯃꯔꯛꯁꯤꯗ ꯃꯤꯒꯤ ꯈꯨꯂꯪ ꯀꯨꯝꯗꯅ ꯅꯨꯃꯤꯠ ꯆꯨꯞꯄ ꯑꯃ ꯀꯨꯆꯨꯁꯦ ꯀꯥꯊꯤ ꯁꯥꯕ ꯃꯈꯩꯅꯦ ꯂꯧꯕꯨꯛꯇ ꯐꯧꯔꯒ ꯂꯩꯔꯤꯕꯁꯦ꯫ ꯅꯪꯅ ꯅꯪꯅꯤꯗꯅ, ꯅꯪꯒ ꯑꯩꯒꯕꯨ ꯃꯥꯟꯅꯕ ꯌꯥꯕ꯭ꯔꯣ? ꯑꯩꯗꯤꯅꯦ, ꯃꯁꯤꯒꯤ ꯅꯨꯄꯥꯁꯤꯒ ꯍꯦꯛ ꯂꯩꯃꯤꯟꯅꯔꯤꯈꯩ ꯈꯣꯏꯗꯧꯁꯦ ꯁꯨꯛ ꯏꯪ ꯍꯦꯛ ꯏꯪꯂꯔꯣꯏꯍꯦ ꯑꯩ꯫ ꯅꯨꯃꯤꯗꯥꯡꯒꯤ ꯃꯇꯝꯅꯤ꯫ ꯂꯥꯏꯕꯤ ꯆꯥꯛ ꯊꯣꯡꯂꯤ, ꯐꯩꯖꯥꯎꯅ ꯃꯥꯡꯒꯣꯜꯗ ꯐꯝꯂꯤ꯫ ꯆꯍꯤ 7ꯂꯣꯝ ꯁꯨꯔꯕ ꯃꯆꯥꯅꯨꯄꯥꯗꯨꯅ ꯐꯨꯅꯥꯛ ꯃꯄꯥꯜꯗ ꯇꯨꯝꯗꯨꯅ ꯂꯩꯔꯤ꯫ ꯏꯃꯥꯒꯤ ꯑꯆꯧꯕ, ꯇꯥꯕ꯭ꯔꯣ ꯅꯪꯕꯣ? ꯑꯆꯧꯕ, ꯍꯧꯒꯠꯂꯣꯁꯦ꯫ ꯑꯣ, ꯑꯆꯧꯕ꯫ ꯏꯃꯥ, ꯆꯥꯛ ꯂꯣꯏꯔꯕꯣ? ꯂꯣꯏꯔꯦ, ꯂꯣꯏꯔꯦ꯫ ꯅꯆꯜ ꯅꯨꯄꯤꯁꯨ ꯇꯨꯝꯈ꯭ꯔ ꯃꯥꯜꯂꯤꯅꯦ꯫ ꯐꯃꯨꯡꯗ ꯂꯩꯈꯤꯕꯅꯤ꯫ ꯃꯈꯣꯜ ꯃꯋꯥꯒ ꯑꯃꯠꯇ ꯇꯥꯈꯤꯗ꯭ꯔꯦꯕ꯫ ꯏꯃꯥ, ꯑꯩ ꯏꯆꯟ ꯍꯧꯗꯣꯛꯎꯆꯣꯔꯥ? ꯍꯧꯗꯣꯛꯎꯔꯅꯨ꯫ ꯏꯃꯥ ꯀꯣꯟꯅ ꯏꯜꯂꯒꯦ꯫ ꯏꯃꯥ ꯆꯥꯛ ꯊꯤꯔꯒꯦ꯫ ꯃꯥꯡꯒꯣꯜꯗ ꯅꯄꯥ ꯐꯝꯂꯝꯒꯅꯤ꯫ ꯃꯗꯣ ꯀꯧꯁꯤꯜꯂꯨꯔꯣ ꯆꯠꯂꯣ꯫ ꯍꯣꯏ, ꯏꯃꯥ꯫ ꯄꯥꯕ! ꯄꯥꯕ! ꯎꯏꯔꯤꯔꯣ, ꯄꯥꯕ? ꯍꯩ, ꯅꯄꯥ ꯊꯣꯔꯥꯏ ꯃꯆꯥ ꯀꯅꯥꯅꯣ? ꯈꯪꯄ꯭ꯔꯦꯛ ꯍꯦꯛ ꯈꯪꯉꯤꯅꯦ꯫ ꯅꯪꯁꯨꯅꯤ ꯏꯕꯨꯡꯉꯣ꯫ ꯅꯃꯥꯒ ꯅꯨꯡꯁꯤꯠ ꯑꯃꯗꯤ ꯑꯗꯨꯝ ꯃꯥꯟꯅꯩꯅꯦꯀꯣ꯫ ꯄꯥꯕ, ꯀꯔꯤ ꯅꯨꯡꯁꯤꯠ ꯃꯥꯟꯅꯩꯅꯣ? ꯁꯣꯅꯣ ꯆꯨꯕ ꯀꯣꯛ ꯂꯩꯈꯠꯄꯒꯤ꯫ ꯑꯗꯣ ꯀꯩꯒꯤꯅꯣ ꯅꯪꯅ ꯑꯩ ꯀꯧꯔꯤꯕꯣ? ꯍꯥ? ꯆꯥꯛ ꯂꯣꯏꯍꯧꯔꯕ꯭ꯔꯣ? ꯂꯣꯏꯍꯧꯔꯦ꯫ ꯏꯃꯥꯅ ꯀꯧꯔꯨꯆꯣꯅ ꯂꯥꯛꯏꯅꯦ꯫ ꯐꯔꯦ, ꯐꯔꯦ꯫ ꯑꯩ ꯆꯥꯛ ꯆꯥꯕ ꯆꯪꯉꯦ ꯍꯩ꯫ ꯅꯨꯄꯤ, ꯀꯔꯤ ꯃꯊꯦꯜꯅꯣꯅꯦ? ꯁꯤꯗꯤ, ꯏꯁ, ꯏꯁꯤꯡ ꯉꯥꯛꯇ꯫ ꯃꯄꯨꯡ ꯑꯃꯠꯇ ꯎꯗꯦꯅ꯫ ꯉꯥ ꯃꯆꯦꯠ ꯃꯀꯥꯏ ꯑꯃꯠꯇꯒꯁꯨ ꯌꯥꯎꯗꯕ ꯃꯥꯜꯂꯤꯅꯦ꯫ ꯑꯣ, ꯊꯣꯡꯂꯤꯕ ꯍꯦꯟꯖꯥꯡꯗꯣ ꯏꯁꯤꯡꯗ ꯅꯄꯥꯛꯄꯤ ꯃꯅꯥ ꯈꯔꯒ ꯊꯨꯝꯒ ꯃꯣꯔꯣꯛꯀ ꯉꯥꯔꯤꯒ ꯊꯥꯛꯂꯒ ꯊꯣꯡꯂꯤꯕꯅꯦ꯫ ꯆꯥꯔꯣ ꯑꯗꯣ ꯑꯗꯨꯝ꯫ ꯁꯤꯕꯨ ꯀꯃꯥꯏꯅ ꯆꯥꯗꯣꯏꯅꯣꯕ? ꯍꯥ? ꯅꯨꯄꯤ ꯅꯪꯒꯤꯁꯤꯗꯤ ꯊꯥ ꯑꯃ ꯆꯔꯥ ꯍꯦꯜꯂꯨꯔꯒ ꯆꯥꯛ ꯂꯥꯝꯕꯅ ꯉꯥꯎꯔꯕ ꯍꯨꯏꯗ ꯇꯣꯠꯂꯒ ꯊꯥꯔꯁꯨ ꯆꯥꯎ ꯌꯥꯔꯔꯣꯏ ꯋꯥꯅꯤ꯫ ꯑꯣ, ꯆꯥꯅꯤꯡꯗ꯭ꯔꯒꯅꯅꯦ, ꯆꯔꯥ ꯍꯦꯜꯂꯒ ꯇꯨꯝꯕꯤꯔꯣ꯫ ꯌꯥꯝꯅ ꯑꯍꯥꯎꯕ ꯄꯥꯝꯂꯒꯅ ꯂꯩꯗꯨꯅ ꯄꯨꯁꯤꯜꯂꯛꯑꯣ꯫ ꯉꯝꯗ꯭ꯔꯦ, ꯑꯩꯈꯣꯏꯗꯤ ꯅꯣꯡꯃꯒꯤ ꯆꯦꯡꯕꯨ ꯋꯥꯟꯒꯗ꯭ꯔꯥ, ꯉꯥꯔꯤ ꯊꯨꯝ ꯃꯣꯔꯣꯛꯄꯨ ꯂꯩꯒꯗ꯭ꯔꯥ, ꯅꯆꯥꯁꯤꯡꯕꯨ ꯍꯣꯠꯅꯒꯗ꯭ꯔꯥ, ꯑꯩ ꯁꯤꯗꯧꯔꯦ꯫ ꯅꯣꯡꯃꯗ ꯆꯥꯛ ꯆꯔꯥꯁꯤ ꯑꯌꯨꯛꯂ ꯅꯨꯃꯤꯗꯥꯡꯂ ꯑꯃꯈꯛ ꯆꯥꯔꯁꯤ꯫ ꯑꯗꯨꯒ ꯆꯥꯗꯕ ꯑꯃꯗꯨꯒꯤ ꯊꯣꯡꯒꯗꯕ ꯆꯦꯡꯗꯣ ꯇꯥꯏꯊꯣꯛꯂꯒ ꯉꯥ ꯂꯩꯔꯒ ꯆꯥꯔꯁꯤꯗꯅ꯫ ꯀꯔꯤ ꯅꯨꯄꯥꯅꯣ ꯃꯁꯤꯕꯣ? ꯆꯨꯝꯈ꯭ꯔꯦꯗꯀꯣ ꯑꯍꯜꯁꯤꯡꯅ ꯍꯥꯏꯅꯕꯗꯣ, ꯁꯨꯅꯤꯡꯗꯕ ꯅꯨꯄꯥꯅ ꯈꯦꯠ ꯃꯍꯦꯜꯂꯤ ꯑꯍꯥꯎꯕ ꯆꯥꯅꯤꯡꯕ ꯍꯥꯏꯕꯗꯣ꯫ ꯆꯥꯁꯨ ꯆꯥꯅꯤꯡꯈ꯭ꯔꯕꯣꯏꯗ ꯅꯪꯒꯤ ꯑꯍꯥꯎꯕꯁꯦ꯫ ꯑꯍꯥꯎꯕ ꯆꯥꯅꯤꯡꯗꯕ, ꯅꯨꯡꯉꯥꯏꯕ ꯄꯥꯝꯗꯕ ꯃꯤꯕꯨ ꯀꯅꯥ ꯂꯩꯒꯦꯅꯦ ꯅꯨꯄꯤ? ꯅꯪꯗꯕꯨ ꯃꯌꯥꯝꯒ ꯃꯥꯟꯅꯗꯕꯅꯤꯅ ꯄꯥꯝꯂꯝꯃꯣꯏ꯫ ꯏꯃꯥꯒꯤ ꯑꯆꯧꯕ, ꯆꯥꯛꯁꯤ ꯆꯥꯔꯣꯁꯦ꯫ ꯑꯗꯨꯒꯅꯦ, ꯇꯨꯝꯂꯨꯔꯣ, ꯊꯦꯡꯉꯦ꯫ ꯏꯃꯥ ꯍꯌꯦꯡ ꯊꯕꯛ ꯌꯥꯝꯅ ꯂꯩ꯫ ꯏꯃꯥ, ꯍꯦꯟꯖꯥꯡꯁꯦ ꯍꯥꯎꯇꯤꯌꯦ꯫ ꯍꯥꯏ, ꯍꯥꯎꯒꯦꯔꯥ ꯍꯥꯎꯔꯦꯔꯥ, ꯅꯕꯨꯛꯇꯣ ꯊꯟꯅꯕ ꯀꯣꯛ ꯆꯥꯎ꯫ ꯅꯪꯁꯨ ꯅꯄꯥꯗꯧꯅ ꯇꯧꯗꯣꯏꯔꯥ ꯀꯩꯅꯣ? ꯆꯥꯅꯕ ꯍꯤꯡꯒꯅꯣ, ꯍꯤꯡꯅꯕ ꯆꯥꯎ, ꯈꯪꯉꯕ? ꯏꯃꯥ, ꯑꯗꯨ ꯀꯩ ꯍꯥꯏꯅꯣ? ꯑꯣ, ꯈꯪꯗꯦ ꯑꯩꯁꯨ꯫ ꯃꯤꯅ ꯍꯥꯏꯅꯩꯌꯦꯅ ꯍꯥꯏꯅꯤ꯫ ꯅꯨꯄꯥ, ꯅꯪ ꯆꯥꯛꯁꯤ ꯆꯥꯔꯣꯏ ꯍꯥꯏꯔꯤꯕ꯭ꯔꯣ? ꯁꯨꯝ ꯆꯥꯛꯃꯥꯡꯗꯨꯗ ꯐꯝꯂꯤꯕꯗꯨꯕꯣ? ꯆꯥꯔꯣꯏꯗꯣꯏ ꯑꯣꯏꯔꯒꯅ ꯍꯧꯒꯠꯈ꯭ꯔꯣ꯫ ꯆꯥꯅꯤꯡꯗ꯭ꯔꯁꯨ ꯆꯥꯕ ꯇꯥꯕꯅꯤꯗꯅ꯫ ꯆꯔꯥ ꯍꯦꯜꯂꯗꯤ ꯑꯍꯤꯡ ꯀꯃꯥꯏ ꯇꯨꯝꯗꯧꯔꯤꯒꯦ? ꯆꯥꯅꯤꯡꯗꯦꯗꯤ ꯍꯥꯏ, ꯆꯥꯛꯈꯣꯝꯁꯤꯅ ꯊꯥꯔꯗꯤ ꯁꯤꯕꯨ ꯁꯤꯅꯤꯅꯦ꯫ ꯐꯩꯖꯥꯎꯗꯣ ꯉꯁꯤꯗꯤ ꯃꯥꯒꯤ ꯅꯨꯄꯤꯅ ꯏꯁꯧ ꯂꯥꯡꯃꯟꯕꯗꯒꯤ ꯈꯥꯡꯕ ꯉꯝꯗ꯭ꯔꯗꯨꯅ ꯊꯕꯛ ꯁꯨꯕꯅꯤ ꯍꯥꯏꯗꯨꯅ ꯊꯣꯛꯂꯛꯂꯝꯃꯤ꯫ ꯑꯩꯅ ꯊꯕꯛ ꯁꯨꯕꯅꯤ ꯍꯥꯏꯗꯨꯅ ꯊꯣꯛꯂꯛꯏꯁꯤ ꯇꯟꯗꯤ ꯇꯟꯈ꯭ꯔꯦꯗ꯫ ꯁꯥꯔꯤꯕ ꯅꯨꯡꯁꯥ ꯈꯨꯁꯥꯁꯤꯒ ꯑꯩꯕꯨ ꯆꯠꯂꯗ꯭ꯔꯅꯦ? ꯆꯠꯂꯣꯏꯗ꯫ ꯅꯨꯃꯤꯗꯥꯡ ꯋꯥꯏꯔꯝ ꯐꯥꯎ ꯈꯣꯡꯅꯥꯡ ꯃꯈꯣꯡꯁꯤꯗ ꯍꯦꯛ ꯐꯝꯗꯨꯅ ꯂꯩꯊꯣꯛꯄ ꯍꯥꯏꯗꯨꯅꯤ꯫ ꯐꯩꯖꯥꯎꯅ ꯑꯁꯨꯝꯅ ꯉꯥꯏꯍꯥꯛ ꯐꯝꯂꯤꯉꯩ ꯇꯥꯟꯖꯥ ꯑꯗꯨꯗ ꯃꯈꯣꯏ ꯈꯨꯟꯒꯤ ꯁꯨꯅꯤꯡꯗꯕ, ꯋꯥꯊꯤ ꯉꯥꯡꯕ ꯄꯥꯝꯖꯕ ꯑꯍꯜ ꯑꯃꯁꯨ ꯍꯪꯆꯤꯠ ꯂꯥꯡꯕ ꯊꯣꯛꯂꯛꯂꯝꯃꯤ꯫ ꯑꯍꯜ ꯑꯗꯨꯁꯨ ꯐꯩꯖꯥꯎꯅ ꯐꯝꯂꯤꯕꯗꯨ ꯎꯔꯗꯨꯅ ꯐꯩꯖꯥꯎꯒꯤ ꯃꯅꯥꯛꯇ ꯆꯪꯂꯛꯇꯨꯅ ꯐꯝꯂꯤ꯫ ꯐꯩꯖꯥꯎ, ꯀꯩꯗꯧꯔꯤꯅꯣꯅꯦ ꯅꯪꯅ ꯁꯤꯗ ꯐꯝꯗꯅ ꯂꯩꯔꯤꯕꯁꯤꯕꯣ? ꯇꯥ ꯊꯣꯝꯕ, ꯑꯩꯁꯦ ꯁꯨꯝ ꯆꯥꯛ ꯇꯣꯛꯄꯒꯤ ꯆꯥꯕ ꯇꯨꯝꯅꯕ ꯍꯥꯏꯗꯅ ꯐꯝꯂꯝꯂꯤꯕꯅꯤꯗ꯫ ꯃꯤꯗꯤ ꯆꯥꯕ ꯇꯨꯝꯅꯕ ꯍꯥꯏꯗꯅ ꯆꯠꯇꯅ ꯆꯦꯟꯗꯅ ꯍꯣꯠꯅꯔꯦ, ꯑꯗꯨꯒ ꯅꯪꯅ ꯇꯨꯝꯅꯕꯅꯤ ꯍꯥꯏꯗꯅ ꯐꯝꯂꯤꯕꯅꯤꯅꯦ꯫ ꯌꯥꯏ, ꯌꯥꯏ, ꯅꯪ ꯌꯥꯏꯀꯣ꯫ ꯇꯥꯗ, ꯆꯥꯔꯨꯔꯤꯕ ꯈꯔꯗꯣ ꯇꯨꯝꯅꯕ ꯍꯥꯏꯗꯅ ꯈꯗꯥꯡ ꯅꯣꯝꯕ ꯊꯣꯛꯂꯛꯄ ꯃꯥꯜꯂꯤꯗ ꯇꯥꯗꯁꯨ꯫ ꯑꯗꯨꯝꯅ ꯍꯥꯏꯔꯕꯁꯨ ꯌꯥꯕꯖꯥꯠꯅꯤ꯫ ꯌꯨꯝꯗ ꯅꯈꯣꯏ ꯅꯇꯩꯃ ꯊꯥꯡꯖꯤꯡ ꯑꯄꯠꯄꯤ ꯃꯥꯟꯕꯗꯨꯅ ꯃꯆꯤꯟ ꯀꯣꯡꯒꯣꯜ ꯀꯥꯕ ꯃꯈꯩ ꯉꯥꯡꯗꯨꯅ ꯏꯁꯧ ꯂꯥꯡꯕꯗꯣ ꯇꯥꯅꯤꯡꯗꯗꯅ ꯊꯣꯛꯂꯛꯏꯕꯅꯤ꯫ ꯍꯦ, ꯇꯥ ꯊꯣꯝꯕ, ꯑꯩꯈꯣꯏꯒꯤ ꯅꯨꯄꯤꯗꯔ ꯍꯥꯏꯕꯕꯨ ꯏꯇꯩꯃꯁꯨ ꯏꯁꯧ ꯂꯥꯡꯕ꯭ꯔꯣ ꯍꯥꯏꯁꯦ? ꯂꯥꯡꯉꯤ, ꯂꯥꯡꯉꯤ꯫ ꯀꯔꯤꯒꯤ ꯂꯥꯡꯗꯅꯤ? ꯏꯁꯧ ꯂꯥꯡꯕ ꯍꯥꯏꯕꯁꯦ ꯑꯇꯟꯕ ꯅꯨꯄꯥ ꯑꯩꯈꯣꯏꯅ ꯂꯧꯕ ꯅꯨꯄꯤꯁꯤꯡꯒꯤ ꯍꯧꯅꯁꯥꯅꯤꯅꯦ ꯏꯕꯣ꯫ ꯇꯥ ꯊꯣꯝꯕ, ꯑꯩꯅ ꯁꯨꯝ ꯈꯟꯕꯗ ꯈꯨꯔꯥ ꯆꯥꯎꯕꯗꯤ ꯌꯥꯝꯅ ꯅꯨꯡꯉꯥꯏꯔꯝꯒꯅꯤ꯫ ꯅꯣꯡꯃꯇ ꯃꯥꯒꯤ ꯅꯨꯄꯤꯅ ꯏꯁꯧ ꯂꯥꯡꯕ, ꯀꯟꯅ ꯉꯥꯡꯕ ꯑꯃꯠꯇ ꯇꯥꯗꯦ꯫ ꯐꯝꯂꯁꯨ ꯋꯥꯏ ꯁꯪꯅ, ꯆꯥꯔꯁꯨ ꯍꯤꯞꯂꯁꯨ ꯂꯣꯏꯅ ꯋꯥꯏ ꯁꯪꯉꯝꯅꯤ꯫ ꯍꯥꯏꯗꯤ ꯃꯥꯒꯤ ꯅꯨꯄꯤꯗꯣ ꯃꯔꯣꯜ ꯊꯣꯛꯇ꯭ꯔꯕꯅꯤꯅ꯫ ꯐꯩꯖꯥꯎ, ꯅꯪꯁꯦ ꯊꯕꯛ ꯁꯨꯅꯤꯡꯗ꯭ꯔꯁꯨ ꯋꯥꯈꯜꯒꯗꯤ ꯈꯜꯂꯤꯕ ꯖꯥꯠꯅꯤꯅꯦ ꯍꯥ? ꯅꯪꯅ ꯍꯥꯏꯗꯣ ꯆꯨꯝꯗꯤ ꯆꯨꯝꯗꯣꯏꯅꯤ꯫ ꯑꯩꯁꯨ ꯃꯔꯣꯜ ꯊꯣꯛꯇꯕꯤ ꯆꯥꯎꯕꯒꯤ ꯅꯨꯄꯤꯒꯨꯝꯕ ꯑꯃ ꯂꯧꯖꯔꯝꯃꯕꯁꯨ ꯍꯧꯖꯤꯛꯇꯗ ꯈꯜꯂꯛꯏꯕꯅꯤ꯫ ꯑꯩꯈꯣꯏ ꯏꯃꯥꯒ ꯄꯥꯕꯒꯁꯦ ꯅꯨꯄꯤ ꯊꯤꯕ ꯍꯩꯇꯦ꯫ ꯑꯩꯅ ꯌꯥꯝꯅ ꯋꯥꯔꯧꯋꯦ꯫ ꯃꯆꯥ ꯁꯨꯅꯤꯡꯗꯕ ꯑꯩꯒꯤ ꯅꯨꯄꯤ ꯊꯤꯕꯤꯅꯤ ꯍꯥꯏꯔꯗꯤ ꯃꯇꯣꯝꯇ ꯄꯣꯛꯄ, ꯐꯝꯖꯥ ꯆꯥꯔꯁꯨ ꯂꯣꯏꯔꯗꯧꯕ, ꯃꯔꯟꯅ ꯄꯩꯔꯒ ꯊꯝꯂꯝꯕꯤꯒꯨꯝꯕ ꯑꯃ ꯊꯤꯕꯤꯔꯝꯃꯗꯤ ꯉꯁꯤ ꯃꯆꯥ ꯑꯩꯅ ꯋꯥꯔꯤꯕꯁꯦ ꯋꯥꯈꯤꯒꯗ꯭ꯔꯕ? ꯑꯗꯣ ꯅꯍꯥꯟ ꯃꯈꯩ ꯌꯨꯝꯗꯒꯤ ꯃꯄꯥꯜ ꯁꯨꯡꯊꯣꯛ ꯊꯣꯛꯂꯛꯇꯕ ꯅꯪꯅ ꯉꯁꯤ ꯆꯥꯕ ꯇꯨꯝꯅꯕ ꯂꯝꯄꯥꯛꯁꯤꯗ ꯐꯝꯂꯝꯂꯤꯕ ꯑꯁꯤꯕꯨ ꯀꯩ ꯂꯩꯒꯦꯕ? ꯃꯔꯝ ꯑꯃꯗꯤ ꯂꯩꯔꯝꯒꯗꯕ ꯃꯥꯜꯂꯤꯗ꯫ ꯅꯠꯇꯦ, ꯅꯪꯕꯨ ꯅꯨꯄꯤꯅ ꯇꯥꯟꯊꯣꯔꯛꯏꯔꯣ? ꯑꯗꯨꯃꯥꯏꯅ ꯍꯥꯏꯔꯁꯨ ꯑꯗꯨꯝ ꯌꯥꯔ ꯄꯣꯠꯅꯤꯗ꯫ ꯊꯕꯛ ꯁꯨꯗꯦꯅ ꯏꯁꯧ ꯂꯥꯡꯕꯗ ꯊꯕꯛ ꯆꯠꯀꯦꯅ ꯊꯣꯛꯂꯛꯄꯅꯤ꯫ ꯑꯗꯨꯗ ꯇꯥꯗ ꯇꯟꯃꯟꯗꯅ ꯁꯤꯗ ꯑꯃꯨꯛ ꯐꯝꯗꯅ ꯂꯩꯕꯅꯤ꯫ ꯃꯥꯗꯣ ꯉꯁꯤꯗꯤ ꯈꯨꯂꯪ ꯂꯩꯇꯦ ꯍꯥꯏꯗꯅ ꯌꯨꯝꯗ ꯂꯩꯕ꯫ ꯑꯗꯨꯗ ꯊꯣꯛꯇ ꯌꯥꯗ꯭ꯔꯗꯅ ꯊꯣꯛꯂꯛꯏꯕꯅꯤꯅꯦ꯫ ꯑꯩꯅ ꯈꯟꯕꯗꯨꯅꯤꯅꯦ꯫ ꯑꯗꯣ ꯐꯩꯖꯥꯎ, ꯅꯪꯕꯨ ꯁꯦꯜꯒ ꯌꯥꯎꯔꯛꯄ꯭ꯔꯣ? ꯌꯥꯎꯔꯛꯑꯗꯤ ꯏꯌꯥꯝꯕ ꯖꯨꯋꯥꯔꯗ ꯊꯥꯕꯤꯒꯦꯗꯅ꯫ ꯈꯣꯛꯑꯀꯥꯟꯗꯅ ꯅꯪ ꯑꯃꯨꯛ ꯂꯧꯖꯧ꯫ ꯅꯪꯒꯤ ꯅꯨꯄꯤꯗ ꯊꯕꯛ ꯁꯨꯔꯨꯕꯒꯤ ꯐꯪꯂꯛꯄ ꯁꯦꯜꯅꯤ ꯍꯥꯏꯌꯣꯕ꯫ ꯀꯥꯏꯗꯩꯅꯣꯗ, ꯁꯤꯀꯤ ꯅꯞꯇꯦ ꯇꯥꯗ꯫ ꯁꯦꯜ ꯈꯔ ꯌꯥꯎꯔꯛꯑꯃꯗꯤ ꯀꯩꯊꯦꯜ ꯊꯣꯛꯇꯨꯅ ꯑꯊꯨꯝ ꯑꯍꯥꯎ ꯈꯔꯗ ꯑꯣꯏꯔꯕꯁꯨ ꯆꯥꯖꯔꯨꯒꯗꯝꯅꯤ꯫ ꯑꯗꯣ ꯇꯥꯗꯒꯤꯕꯨ ꯌꯥꯎꯕ꯭ꯔꯣ? ꯌꯥꯎꯔꯗꯤ ꯈꯤꯇ ꯄꯨꯍꯧꯒꯦ꯫ ꯅꯣꯡ ꯅꯤꯅꯤ ꯂꯩꯔꯒ ꯑꯩꯈꯣꯏ ꯅꯨꯄꯤꯗ ꯁꯤꯡꯍꯟꯒꯦꯕ꯫ ꯍꯦꯔꯥ ꯏꯕꯣ, ꯑꯩꯅ ꯌꯥꯎꯔꯒꯕꯨ ꯅꯪꯉꯣꯟꯗ ꯍꯪꯉꯦ ꯍꯥꯏꯕ꯭ꯔꯥ? ꯌꯥꯎꯗꯕꯒꯤꯅꯤꯅꯦ ꯑꯩꯅ ꯍꯪꯂꯤꯕꯁꯦ꯫ ꯑꯁ, ꯆꯤꯟꯁꯦ ꯀꯩꯅꯣꯝꯃꯗꯤ ꯆꯥꯅꯤꯡꯈ꯭ꯔꯦꯗ ꯑꯩꯕꯣ꯫ ꯁꯦ, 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 ꯅꯈ꯭ꯌꯥꯠꯇꯣ ꯐꯥꯛꯇꯣꯛꯑꯣ꯫ ꯂꯩꯇꯣꯝꯁꯤꯃ ꯅꯝꯁꯤꯟꯖꯔꯛꯀꯦꯁꯦ꯫ ꯑꯦ, ꯅꯪꯅ ꯑꯃꯨꯛ ꯁꯤꯗ ꯀꯃꯥꯏꯅ? ꯊꯕꯛ ꯁꯨꯅꯤꯗꯣ ꯍꯥꯏꯗꯅ ꯆꯠꯈ꯭ꯔꯒ ꯅꯪꯅ ꯁꯤꯗ ꯃꯤꯔꯦꯝ ꯁꯥꯗꯅ ꯑꯃꯨꯛ ꯐꯝꯗꯨꯅ ꯂꯩꯔꯤꯕꯅꯤꯅꯦ꯫ ꯃꯤꯔꯦꯝ ꯁꯥꯕꯒꯤ ꯅꯠꯇꯦꯗ, ꯀꯩ ꯊꯕꯛ ꯁꯨꯗꯣꯏꯅꯣ ꯈꯪꯗꯗꯅ ꯇꯥꯗꯒ ꯇꯥꯟꯅꯔꯝꯂꯤꯕꯅꯤ꯫ ꯅꯪꯒꯤ ꯇꯥꯗ ꯁꯨꯅꯤꯡꯗꯕ, ꯈꯨꯜ ꯑꯁꯤꯗ ꯁꯨꯅꯤꯡꯗꯕꯗ ꯃꯀꯣꯛ ꯃꯊꯪ ꯇꯥꯕ ꯅꯈꯣꯏ ꯑꯅꯤ ꯊꯕꯛ ꯁꯨꯕꯒꯤ ꯋꯥ ꯇꯥꯟꯅꯕꯤꯔꯝꯃꯤꯕ ꯑꯣꯏꯔꯦꯅꯦꯀꯣ? ꯍꯦꯔꯥ ꯏꯕꯦꯝꯃ, ꯅꯪꯒꯤ ꯅꯨꯄꯥꯗꯨ ꯁꯨꯅꯤꯡꯗꯦ ꯍꯥꯏꯕꯅ ꯍꯥꯏꯕꯅꯤ꯫ ꯑꯩꯉꯣꯟꯗꯒꯗꯤ ꯍꯧꯔꯛꯀꯅꯨꯗ꯫" "ꯇꯥꯗ, ꯑꯁꯦꯡꯕ ꯍꯥꯏꯕꯁꯤꯕꯨ ꯇꯥꯕꯗ ꯁꯥꯎꯅꯤꯡꯕ꯭ꯔꯥꯅꯦ? ꯁꯥꯎꯕꯤꯅꯨ, ꯁꯥꯎꯕꯤꯅꯨ꯫ ꯁꯥꯎꯔꯁꯨ ꯀꯔꯤꯁꯨ ꯇꯧꯕ ꯉꯝꯂꯣꯏ꯫" "ꯐꯩꯖꯥꯎ, ꯅꯪꯒꯤ ꯅꯨꯄꯤꯁꯤ ꯃꯆꯤꯟꯗꯤ ꯍꯥꯏꯐꯦꯠ ꯀꯜꯂꯤꯅꯦ ꯍꯥ?" "ꯀꯟꯕꯅꯤ ꯇꯥꯗ꯫ ꯀꯕꯣꯛꯀ ꯆꯞ ꯃꯥꯟꯅꯕꯅꯤ꯫ ꯄꯣꯗ꯭ꯔꯣꯛ ꯄꯣꯗ꯭ꯔꯣꯛ ꯄꯣꯛꯄꯅꯤ꯫ ꯄꯣꯛꯏ, ꯄꯣꯛꯏ, ꯄꯣꯛꯏꯕꯣ꯫" "ꯅꯨꯄꯥ, ꯌꯨꯝꯗ ꯆꯠꯂꯁꯤ ꯂꯥꯛꯑꯣ꯫ ꯂꯥꯛꯑꯣ ꯍꯥꯏꯕꯅꯦ꯫ ꯅꯪ ꯅꯨꯡꯉꯥꯏꯅꯦꯕ꯫ ꯉꯁꯤꯗꯤ ꯅꯪ ꯅꯨꯡꯉꯥꯏꯅꯤ ꯍꯥꯏꯁꯤꯅꯤ ꯌꯨꯝꯗ ꯅꯪ꯫" "ꯑꯦ, ꯇꯧꯔꯤꯁꯤ ꯌꯦꯡꯉꯨꯅꯦ꯫ ꯂꯥꯏꯕꯤ ꯑꯁꯤꯅ ꯐꯩꯖꯥꯎꯁꯦ ꯍꯨꯏꯅ ꯌꯦꯟ ꯂꯥꯛꯄꯗꯧꯅ ꯂꯥꯛꯂꯒ ꯄꯨꯗꯨꯅ ꯆꯤꯡꯈ꯭ꯔꯦꯕ꯫ ꯑꯣ, ꯐꯩꯖꯥꯎ, ꯅꯨꯡꯉꯥꯏꯇꯦꯗ꯫ ꯅꯨꯄꯤ ꯅꯪꯕꯨ ꯉꯥꯎꯕ꯭ꯔꯃꯦ? ꯈꯟꯅꯁꯦꯁꯨ ꯌꯨꯝꯁꯤꯗ ꯐꯖꯅ ꯈꯟꯅꯕ ꯌꯥꯏꯗꯅ꯫ ꯑꯗꯨꯗꯤ ꯅꯠꯇꯦ, ꯂꯝꯕꯤ ꯁꯣꯔꯣꯛꯇ ꯌꯧ ꯌꯧ ꯌꯧ꯫ ꯅꯠꯇꯦ, ꯅꯪꯒꯤꯁꯤꯕꯨ ꯑꯩꯒꯤ ꯏꯖꯠ ꯌꯣꯜꯂꯤꯕ꯭ꯔꯕ?" "ꯏꯁ, ꯏꯖꯠ ꯂꯩꯕ ꯀꯥꯁꯨ ꯄꯥꯝꯂꯤꯕ꯭ꯔꯣ ꯍꯥ? ꯁꯨꯅꯤꯡꯗꯕꯧ꯫ ꯉꯁꯤꯈꯛ ꯅꯨꯃꯤꯗꯥꯡꯒꯤ ꯆꯦꯡ ꯂꯩꯇꯦ꯫ ꯑꯩꯁꯨ ꯈꯨꯂꯪ ꯆꯠꯂꯔꯣꯏ꯫ ꯊꯕꯛ ꯆꯠꯂꯨꯆꯣꯅ ꯆꯠꯍꯟꯈ꯭ꯔꯒ ꯈꯣꯡꯅꯥꯡ ꯃꯈꯣꯡꯗ ꯍꯪꯆꯤꯠ ꯂꯥꯡꯗꯅ ꯐꯝꯗꯨꯅ ꯂꯩꯔꯤꯕꯅꯤꯅꯦ ꯍꯥ?" "ꯑꯩꯁꯨ ꯆꯠꯀꯦꯅꯗꯤ ꯊꯣꯛꯏꯗꯅ, ꯄꯨꯛ ꯅꯨꯡꯉꯥꯏꯔꯛꯇꯗꯅ ꯐꯝꯂꯒ ꯂꯩꯕꯒꯤ ꯋꯥꯅꯦ꯫" "ꯅꯪꯅꯦ, ꯑꯩꯕꯨ ꯌꯥꯝꯅ ꯁꯥꯎꯍꯜꯂꯛꯀꯅꯨꯀꯣ꯫ ꯅꯕꯨꯛꯇꯨꯗ ꯊꯥꯡꯒꯣꯟꯅ ꯊꯤꯟꯖꯤꯜꯂꯒ ꯒꯣꯔꯣ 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 ꯑꯣꯠꯆꯅꯤꯍꯦ꯫" "ꯃꯁꯤ ꯅꯨꯄꯤꯁꯤꯕꯨ ꯍꯤꯡꯆꯥꯕꯤꯔꯅꯤ ꯃꯁꯤꯕꯨ꯫ ꯍꯩ, ꯅꯪ ꯅꯨꯃꯤꯗꯥꯡ ꯇꯨꯝꯂꯤꯉꯩꯗ ꯑꯩꯒ ꯑꯃꯨꯛ ꯆꯥꯗꯅ ꯂꯩꯔꯝꯅꯤꯀꯣ꯫" "ꯅꯨꯄꯥ, ꯀꯥꯔꯟ ꯇꯨꯔꯟ ꯌꯥꯝꯅ ꯉꯥꯡꯂꯛꯀꯅꯨ꯫ ꯑꯩ ꯌꯥꯝ ꯁꯥꯎꯅꯤꯡꯉꯤꯖꯥꯠꯅꯤꯀꯣ ꯑꯩ꯫" "ꯑꯁ, ꯌꯥꯔꯦꯁꯦ, ꯈꯔ ꯉꯥꯡꯉꯗꯤ꯫ ꯑꯁ, ꯑꯩ ꯌꯥꯝ ꯇꯨꯝꯅꯤꯡꯉꯤ꯫ ꯑꯩ ꯉꯥꯛꯇ ꯇꯨꯝꯃꯨꯈꯤꯒꯦ꯫" "ꯀꯌꯥꯗ ꯐꯠꯇ꯭ꯔꯤꯕ ꯅꯨꯄꯥꯅꯣꯕꯁꯦ? ꯅꯪ ꯅꯨꯡꯉꯥꯏꯌꯨꯀꯣ ꯅꯪ꯫ ꯑꯩꯅ ꯏꯄꯨꯝ ꯊꯤꯠꯄ ꯃꯈꯩ ꯅꯈꯣꯏꯒꯤ ꯅꯕꯨꯛ ꯍꯥꯡꯗꯅꯕ ꯍꯣꯠꯅꯒꯦꯕ꯫ ꯅꯣꯏ ꯅꯨꯡꯉꯥꯏꯌꯣꯕ ꯅꯪ꯫" ꯂꯥꯏꯕꯤꯗ ꯁꯥꯎꯅꯤꯡꯃꯟꯕꯗꯒꯤ ꯀꯞ ꯀꯞꯇꯨꯅ ꯊꯣꯛꯈꯤꯔꯝꯃꯤ꯫ ꯑꯗꯨꯒ ꯃꯈꯣꯏ ꯈꯨꯟꯒꯤ ꯁꯦꯜ ꯌꯥꯝꯅ ꯄꯥꯏꯕ, ꯃꯆꯥꯗꯤ ꯌꯥꯎꯖꯗꯕ ꯃꯇꯩ ꯃꯅꯥꯎ ꯑꯃꯒꯤ ꯌꯨꯝꯗ ꯂꯥꯛꯂꯝꯃꯤ꯫ ꯍꯥꯝꯕꯤꯅ, "ꯍꯩꯃꯥ, ꯂꯥꯏꯕꯤ, ꯅꯪ ꯂꯥꯛꯂꯤꯕ꯭ꯔꯣ? ꯀꯔꯤ ꯍꯥꯏꯒꯦ ꯍꯥꯏꯕꯅꯣ ꯅꯪꯕꯣ?" "ꯍꯣꯏ, ꯂꯥꯛꯏꯅꯦ ꯏꯃꯥꯕꯣꯛ꯫ ꯁꯨꯝ ꯂꯥꯛꯄ꯭ꯔꯣ? ꯀꯔꯤ ꯂꯩꯒꯦꯕ?" "ꯏꯃꯥꯕꯣꯛꯍꯣꯏꯒꯤ ꯊꯕꯛ ꯀꯩꯀꯩ ꯂꯩꯕꯅꯣ ꯈꯔ ꯁꯨꯒꯦ ꯍꯥꯏꯗꯅ ꯂꯥꯛꯂꯤꯕꯅꯦ꯫ ꯑꯗꯨꯒ ꯆꯦꯡ ꯑꯣꯏꯅ ꯈꯔ ꯂꯧꯈꯤꯒꯦꯅ꯫" ꯂꯥꯏꯕꯤꯒꯤ ꯋꯥꯗꯨ ꯇꯥꯕꯗ ꯍꯝꯕꯤꯒꯤ ꯃꯄꯨꯔꯣꯏꯕ ꯅꯦꯝꯕꯅ ꯈꯨꯝꯂꯛꯂꯝꯃꯤ꯫ "ꯅꯪꯅ ꯇꯟꯗ꯭ꯔꯕꯗꯤ ꯑꯩꯈꯣꯏꯒꯤ ꯀꯥ ꯃꯌꯥꯝꯁꯦ ꯋꯥꯏ ꯈꯔ ꯇꯩꯊꯣꯛꯎ꯫ ꯅꯃꯥꯕꯣꯛꯁꯨ ꯉꯝꯗ꯭ꯔꯦ, ꯑꯗꯨꯅ ꯏꯃꯨꯡ ꯆꯪꯕꯗ ꯋꯥꯈꯜꯁꯦ ꯄꯣꯊꯥꯕ ꯌꯥꯗ꯭ꯔꯦꯅꯦ꯫ ꯃꯅꯝ ꯃꯍꯥ ꯏꯆꯦꯟ ꯆꯦꯟꯕꯒꯨꯝ ꯐꯥꯎꯔꯦꯕ꯫" "ꯍꯣꯏ ꯏꯄꯟꯗꯧ, ꯇꯩꯖꯔꯝꯃꯒꯦ꯫" "ꯅꯪꯕꯨ ꯅꯍꯥꯟ ꯃꯈꯩꯗꯤ ꯈꯨꯂꯪ ꯌꯥꯝꯅ ꯀꯨꯝꯕꯗꯥꯏꯅꯦ, ꯉꯁꯤꯗꯤ ꯀꯨꯝꯗ꯭ꯔꯕ꯭ꯔꯣ?" "ꯍꯣꯏ, ꯉꯁꯤꯗꯤ ꯀꯅꯥꯝꯇꯒꯤ ꯈꯨꯂꯪ ꯊꯥꯔꯛꯇ꯭ꯔꯦ꯫ ꯑꯗꯨꯅ ꯀꯨꯝꯗ꯭ꯔꯕ꯫ ꯅꯪꯒꯤ ꯅꯨꯄꯥꯗꯨꯗꯤ ꯀꯔꯤ ꯁꯨꯔꯤ? ꯍꯥꯟꯅꯒꯨꯝꯅ ꯑꯗꯨꯝ ꯇꯧꯔꯤꯕ꯭ꯔꯣ?" "ꯏꯃꯥꯕꯣꯛ, ꯃꯥꯅꯕꯨ ꯀꯔꯤ ꯁꯨꯔꯨꯅꯤ? ꯍꯥꯟꯅꯒꯨꯝ ꯍꯥꯃꯨ ꯍꯥꯃꯨ ꯍꯥꯏꯕꯗꯨꯅꯤ꯫ ꯃꯥꯒꯤ ꯍꯥꯏꯕꯨ ꯆꯥꯕ ꯇꯨꯝꯕ, ꯑꯍꯥꯎꯕ ꯆꯥꯒꯦ ꯍꯥꯏꯗꯨꯅ ꯑꯉꯥꯡ ꯃꯆꯥꯒꯨꯝꯅ ꯉꯔꯪ ꯉꯔꯪ ꯉꯪꯕ, ꯃꯇꯨ ꯃꯆꯥꯒꯤ ꯃꯆꯦꯠ ꯑꯃꯠꯇ ꯈꯟꯕ ꯅꯨꯄꯥ ꯅꯠꯇꯦꯗ꯫ ꯀꯔꯝꯕ ꯃꯈꯜꯒꯤ ꯅꯨꯄꯥꯅꯣ ꯈꯪꯗ꯭ꯔꯦꯗ, ꯑꯗꯨꯛ ꯁꯨꯅꯤꯡꯗꯕ꯫ ꯃꯥꯒꯨꯝꯕ ꯅꯨꯄꯥꯕꯨ ꯑꯅꯤꯁꯨꯅ ꯂꯩꯔꯝꯈꯤꯒꯗ꯭ꯔꯣ? ꯃꯇꯨꯁꯤꯅ ꯈꯥꯔꯧ ꯂꯥꯏꯔꯧ ꯀꯣꯏꯆꯦꯟ ꯆꯦꯟꯗꯅ ꯍꯣꯠꯅꯔꯤꯕꯁꯦ ꯀꯔꯤꯃꯠꯇ ꯈꯪꯗꯦꯅꯦ꯫" "ꯏꯃꯥꯕꯣꯛ, ꯑꯗꯨ ꯈꯪꯂꯗꯕꯨ ꯑꯩꯅ ꯋꯥꯔꯤꯁꯤꯕꯨ ꯋꯥꯔꯝꯒꯗ꯭ꯔꯅꯦ? ꯑꯩꯁꯨ ꯋꯥꯔꯝꯂꯣꯏ꯫ ꯑꯗꯨꯕꯨ ꯑꯩ ꯏꯆꯥꯁꯤꯡꯒꯤ ꯈꯜꯂꯒ ꯈꯥꯡꯂꯕꯅꯤ꯫" "ꯈꯥꯡꯒꯗꯕꯅꯤ, ꯈꯥꯡꯒꯗꯕꯅꯤ꯫ ꯐꯠꯇꯕ ꯃꯥꯅ ꯐꯠꯇ꯭ꯔꯁꯨ ꯅꯆꯥꯁꯤꯡꯗꯨꯗꯤ ꯀꯔꯤꯁꯨ ꯈꯪꯖꯕ ꯅꯠꯇꯦ꯫ ꯎꯔꯦꯗꯅ, ꯑꯍꯜ ꯑꯣꯏꯔꯛꯂꯕ ꯃꯇꯝꯁꯤꯗ ꯏꯃꯤꯠꯇ ꯏꯆꯥ ꯑꯃꯠꯇꯁꯨ ꯎꯕ ꯐꯪꯗ꯭ꯔꯕ ꯅꯄꯟꯊꯧ ꯑꯩꯈꯣꯏ ꯑꯅꯤꯅ ꯅꯣꯛꯄ ꯍꯥꯏꯕ ꯐꯪꯗꯅ ꯂꯦꯜꯂꯤꯕꯁꯦ꯫" "ꯏꯃꯥꯕꯣꯛ, ꯀꯩꯁꯨ ꯈꯜꯂꯨꯅꯨꯁꯦ꯫ ꯂꯥꯏꯕꯛꯀꯤꯅꯤ꯫ ꯏꯃꯥꯕꯣꯛ ꯍꯣꯏ, ꯏꯄꯟꯊꯧ ꯍꯣꯏꯒꯤꯗꯤ ꯑꯩꯈꯣꯏ ꯃꯌꯥꯝ ꯂꯩꯔꯤꯕꯁꯤꯗꯤ꯫ ꯄꯥꯎ ꯍꯥꯏꯐꯦꯠꯇꯪ ꯍꯥꯏꯕꯤꯔꯛꯑꯣ, ꯑꯗꯨꯝ ꯆꯦꯜꯂꯛꯀꯅꯤꯗ꯫ ꯍꯧꯖꯤꯛꯇꯤ ꯈꯔ ꯀꯜꯂꯤ, ꯑꯗꯨꯅ ꯄꯣꯊꯥꯗꯨꯅ ꯁꯨꯝ ꯂꯩꯔꯕꯗꯤ ꯁꯣꯟꯖꯟꯈꯤꯅꯤ꯫ ꯑꯩꯅ ꯈꯔ ꯁꯣꯜꯂꯛꯂꯕ ꯀꯥꯟꯗꯗꯤ ꯅꯪꯕꯨ ꯅꯨꯃꯤꯠ ꯈꯨꯗꯤꯡꯒꯤ ꯀꯧꯔꯛꯀꯅꯤ ꯑꯩꯈꯣꯏꯗ, ꯑꯩꯒꯤ ꯏꯇꯦꯡ ꯈꯔ ꯈꯔ ꯄꯥꯡꯅꯕ꯫" "ꯍꯣꯏ, ꯏꯃꯥꯕꯣꯛꯅ ꯍꯥꯏꯔꯛꯄꯒ ꯑꯩꯁꯨ ꯑꯗꯨꯝ ꯂꯥꯛꯀꯅꯤꯗ꯫" "ꯅꯪꯒꯤ ꯅꯨꯄꯥꯗꯨꯁꯨ ꯊꯕꯛ ꯁꯨꯅꯤꯡꯗ꯭ꯔꯤꯕꯗꯣ, ꯅꯝꯌꯥꯡꯗꯨꯗ ꯆꯩꯁꯨꯁꯤꯅ ꯑꯃꯨꯛꯇꯪ ꯃꯊꯧ ꯅꯤꯡꯊꯤꯅ ꯇꯧꯔꯕꯗꯤ ꯐꯔꯛꯀꯅꯤꯗ꯫" "ꯑꯁ, ꯍꯧꯔꯛꯑꯦ ꯑꯃꯨꯛ ꯃꯈꯣꯏ ꯃꯄꯥꯒꯤ ꯋꯥꯉꯥꯡ ꯁꯉꯥꯡ ꯅꯨꯡꯁꯤꯗꯕꯁꯦ꯫ ꯀꯩ ꯈꯣꯡꯉꯥꯡ ꯆꯉꯥꯡꯅꯣ ꯈꯪꯗꯦꯕ꯫" "ꯉꯥꯡꯗ꯭ꯔꯗꯤ ꯀꯩꯅꯣ? ꯌꯨꯝꯒꯤ ꯄꯟꯖꯥꯎ ꯄꯨꯒꯗꯕ ꯃꯥꯅ ꯐꯝꯖꯥ ꯆꯥꯗꯨꯅ ꯂꯩꯔꯦ꯫ ꯑꯗꯨꯒ ꯏꯃꯨꯡꯒꯤ ꯀꯨꯞꯅꯣꯝ ꯇꯧꯒꯗꯕ ꯃꯥꯕꯨꯅ ꯃꯄꯥꯜꯗ ꯊꯣꯛꯇꯨꯅ ꯁꯦꯜ ꯇꯥꯟꯗꯨꯅ ꯂꯩꯔꯦ꯫ ꯁꯤꯗꯕꯨ ꯉꯥꯡꯗꯕ ꯌꯥꯔꯤꯕ꯭ꯔꯣ?" "ꯑꯣ, ꯑꯗꯨ ꯑꯣꯏꯔꯁꯨ ꯈꯔ ꯅꯨꯡꯁꯤꯅ ꯉꯥꯡꯕꯤꯕ ꯇꯝꯃꯣ꯫ ꯅꯪꯁꯦ ꯍꯧꯖꯤꯛ ꯍꯅꯨꯔꯕ, ꯅꯄꯥꯡꯒꯜ ꯌꯥꯎꯗ꯭ꯔꯕꯅꯤ꯫ ꯃꯤꯅꯅꯦ, ꯐꯨꯕꯤꯔꯝꯃꯗꯤ ꯍꯅꯨꯊꯪꯗ ꯀꯨꯟꯗꯨꯅ ꯂꯩꯍꯧꯅꯤ ꯈꯪꯗ꯭ꯔꯤꯌꯦ꯫" "ꯏꯃꯥ ꯏꯄꯦꯝꯃ, ꯈꯨꯜꯁꯤꯗ ꯑꯩꯕꯨ ꯐꯨꯕ ꯉꯝꯒꯗꯕ ꯃꯤ ꯂꯩꯕ ꯅꯠꯇꯦꯀꯣ꯫ ꯅꯪꯅ ꯑꯩꯁꯦ ꯍꯅꯨꯔꯦ ꯍꯥꯏꯖꯕꯒꯤ ꯋꯥꯅꯤ꯫ ꯏꯄꯥꯡꯒꯜꯒꯗꯤ ꯁꯥꯃꯨ ꯑꯃꯒ ꯂꯝꯕꯥ ꯄꯥꯔꯕꯁꯨ ꯀꯤꯕ ꯅꯠꯇꯦꯅꯦ꯫" "ꯏꯁ, ꯍꯣ, ꯑꯗꯨꯅꯅꯦ ꯃꯈꯣꯏ ꯃꯄꯥꯒꯤ ꯋꯥꯈꯜ ꯌꯦꯡꯕꯗꯗꯤ ꯌꯥꯗ꯭ꯔꯦ꯫ ꯑꯈꯨꯏꯕ ꯎꯟꯁꯥꯁꯤꯡꯗꯨꯒ ꯁꯥꯃꯨꯒ ꯂꯝꯕꯥ ꯄꯥꯒꯦꯒꯁꯨ ꯈꯜꯂꯤꯌꯦ꯫" "ꯅꯨꯄꯤ ꯅꯪꯅ ꯍꯅꯨꯕꯤ ꯑꯣꯏꯔꯒ ꯑꯩꯁꯨ ꯍꯅꯨꯕꯅꯦ ꯈꯟꯕꯒꯤ ꯋꯥꯈꯟꯗꯣ ꯊꯥꯗꯣꯛꯎꯀꯣ꯫" ꯅꯨꯡꯁꯤꯕ꯭ꯔꯥꯁꯦ ꯉꯥꯡꯖ ꯁꯥꯔꯤꯁꯦ? "ꯂꯥꯏꯕꯤ, ꯆꯪꯉꯣ ꯆꯪꯉꯣ, ꯅꯪꯒꯤ ꯅꯊꯧꯗꯣ ꯇꯧꯖꯔꯨꯔꯣ꯫ ꯑꯗꯨꯒ ꯂꯣꯏꯔꯒ ꯏꯃꯥꯕꯣꯛꯀꯤ ꯅꯥꯛꯇ ꯂꯥꯛꯑꯣ ꯀꯣ꯫ ꯏꯃꯥꯕꯣꯛ ꯏꯪꯈꯣꯜꯗ ꯏꯁꯤꯡ ꯆꯥꯏꯒꯦ꯫" "ꯍꯣꯏ ꯏꯃꯥꯕꯣꯛ꯫" ꯑꯌꯨꯛꯀꯤ ꯃꯇꯝꯅꯤ꯫ ꯂꯥꯏꯕꯤꯗꯣ ꯃꯆꯥꯗ ꯉꯥꯡꯅ ꯉꯥꯡꯅ ꯆꯥꯛ ꯊꯣꯡꯅꯕ ꯁꯤꯡ ꯈꯥꯏꯔꯤ꯫ "ꯏꯃꯥꯒꯤ ꯑꯆꯧꯕ, ꯅꯪꯁꯦ ꯑꯉꯥꯡꯗꯨꯒ ꯆꯞ ꯍꯦꯛ ꯃꯥꯟꯅꯩꯍꯦ꯫ ꯑꯉꯥꯡꯗꯣ ꯀꯞꯍꯜꯂꯛꯀꯅꯣꯃꯤ꯫ ꯏꯃꯥ ꯊꯕꯛꯀ ꯇꯧꯐꯝ ꯈꯪꯗꯦꯕ꯫" "ꯏꯃꯥ, ꯇꯥꯆꯧꯅ ꯑꯩꯒꯤ ꯀꯣꯛꯇ ꯀꯤꯟꯅ ꯊꯤꯜꯂꯛꯏꯕ꯫" "ꯏꯁ, ꯀꯥꯏꯗ ꯊꯤꯜꯂꯦ? ꯅꯪꯅ ꯑꯩꯉꯣꯟꯗ ꯌꯥꯅ ꯆꯤꯛꯂꯛꯏ ꯅꯠꯇ꯭ꯔꯣ? ꯏꯆꯟ, ꯅꯪ ꯍꯨꯏ ꯑꯣꯟꯅꯤꯡꯂꯕ꯭ꯔꯣ? ꯍꯥ? ꯏꯃꯥꯅ ꯃꯤꯉꯣꯟꯗ ꯌꯥꯅ ꯆꯤꯛꯄꯗꯤ ꯍꯨꯏ ꯑꯣꯜꯂꯦ ꯍꯥꯏꯕꯗꯣ ꯅꯪ ꯀꯥꯎꯔꯕꯣ?" "ꯇꯥꯆꯧꯅ ꯍꯥꯟꯅ ꯐꯨꯔꯛꯏꯅꯦ ꯏꯃꯥ꯫ ꯌꯥꯅ ꯆꯤꯛꯄ ꯐꯠꯇ꯭ꯔꯗꯤ ꯈꯨꯖꯤꯟꯅ ꯏ ꯊꯣꯛꯅꯕ ꯈꯣꯠꯀꯦ ꯌꯥꯕ꯭ꯔꯥ ꯏꯃꯥ?" "ꯈꯣꯠꯂꯨ, ꯈꯣꯠꯂꯨ꯫ ꯈꯣꯠꯄ ꯂꯣꯏꯔꯛꯄꯗ ꯅꯪ ꯍꯪꯗꯣꯡ ꯑꯃꯨꯛ ꯑꯣꯟꯖꯅꯤ꯫" "ꯑꯗꯨꯗꯤ ꯑꯩ ꯇꯥꯆꯧꯗ ꯀꯃꯥꯏꯅ ꯐꯨꯗꯣꯏꯅꯣ? ꯃꯥꯅ ꯑꯩꯉꯣꯟꯗ ꯈꯠꯅꯕ ꯑꯗꯨꯝ ꯍꯧꯋꯦ꯫" "ꯑꯆꯧꯕ, ꯅꯆꯜꯗ ꯈꯠꯅꯕ ꯍꯧꯒꯅꯨ, ꯐꯠꯇꯦꯀꯣ꯫ ꯑꯗꯨꯒꯅꯦ ꯏꯆꯟ, ꯅꯪꯁꯨ ꯅꯕꯨꯡꯗ ꯈꯨꯠ ꯍꯟꯕ ꯇꯧꯍꯩꯗꯦꯀꯣ꯫ ꯃꯆꯤꯟ ꯃꯅꯥꯎ ꯈꯠꯅꯕ ꯐꯠꯇꯕꯅꯤ꯫ ꯆꯤꯡ ꯑꯣꯜꯂꯦ ꯍꯥꯏꯕꯅꯤꯀꯣ꯫" ꯇꯟꯖꯥ ꯑꯗꯨꯗ ꯐꯩꯖꯥꯎꯁꯨ ꯇꯨꯝꯕ ꯍꯧꯒꯠꯂꯛꯇꯨꯅ ꯍꯀꯥꯝ ꯋꯥ ꯋꯥ ꯆꯟꯗꯨꯅ ꯊꯣꯛꯂꯛꯂꯝꯃꯤ꯫ ꯑꯗꯨꯒ ꯃꯥꯒꯤ ꯅꯨꯄꯤꯗ ꯍꯥꯏꯔꯛꯂꯝꯃꯤ꯫ "ꯅꯨꯄꯤ, ꯁꯦꯜꯒ ꯂꯩꯕ꯭ꯔꯣ? ꯆꯥꯛꯁꯦ ꯂꯥꯝꯕꯅ ꯑꯃꯨꯛꯇ ꯑꯣꯏꯕ ꯄꯨꯛꯀꯁꯦ ꯒꯨꯔꯨ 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 ꯈꯣꯡꯂꯦꯕ꯫ ꯅꯪ ꯁꯦꯜꯒ ꯂꯩꯔꯗꯤ ꯏꯅꯦ ꯆꯥꯎꯕꯤ ꯍꯣꯏꯗꯒꯤ ꯏꯔꯣꯏ ꯁꯪꯒꯣꯝꯗꯣ ꯈꯤꯇ ꯂꯩꯔꯨꯆꯣꯗꯅ꯫" "ꯂꯥꯝꯃꯝꯃꯅꯤ꯫ ꯉꯔꯥꯡ ꯅꯨꯃꯤꯗꯥꯡ ꯆꯥꯛꯇꯣ ꯈꯨꯗꯦꯡ ꯑꯃ ꯆꯥꯈꯤꯕꯅꯤꯅ ꯀꯔꯤꯅꯣ ꯈꯪꯗꯦꯕ꯫ ꯃꯁꯤꯒꯤ ꯅꯨꯄꯥꯁꯦ ꯍꯦꯛ ꯎꯕꯗꯅꯦ ꯁꯥꯎꯅꯤꯡꯉꯣꯏ ꯇꯧꯕꯁꯦ ꯁꯨꯡꯉꯝ ꯉꯝꯗꯦꯕ꯫" "ꯑꯁ, ꯍꯧꯔꯛꯑꯕꯣ ꯑꯃꯨꯛ? ꯇꯨꯝꯕ ꯍꯦꯛ ꯍꯧꯒꯠꯄꯒ ꯃꯥꯡꯒꯣꯜ ꯑꯣꯏꯒꯗꯕ ꯃꯥꯟꯗꯦꯕ꯫" "ꯃꯥꯡꯒꯣꯜꯗꯒꯤ ꯍꯦꯟꯗꯕ ꯅꯪꯅ ꯃꯥꯡꯒꯣꯜ ꯑꯣꯏꯕ ꯑꯣꯏꯗꯕ ꯀꯥꯁꯨ ꯑꯃꯨꯛ ꯊꯤꯔꯤꯕꯅꯤꯅꯦ꯫ ꯅꯨꯄꯥ ꯑꯃ ꯑꯣꯏꯕꯒꯤ ꯉꯟꯅ ꯍꯧꯒꯠꯇꯅ ꯏꯃꯨꯡꯒꯤ ꯀꯔꯤ ꯑꯋꯥꯠ ꯑꯄꯥ ꯂꯩ ꯌꯦꯡꯒꯦꯗꯤ ꯍꯥꯏꯗ꯭ꯔꯗꯅ ꯍꯧꯖꯤꯛꯇ ꯇꯨꯝꯕ ꯍꯧꯒꯠꯂꯛꯂꯤꯕꯅꯤꯅꯦ꯫" "ꯊꯕꯛꯁꯨ ꯂꯩꯇꯅ ꯑꯩꯕꯨ ꯉꯟꯅ ꯍꯧꯒꯠꯂꯒ ꯀꯩꯗꯧ ꯂꯩꯌꯨ ꯍꯥꯏꯅꯣ? ꯁꯤꯡ ꯍꯥꯏꯔ ꯅꯪꯅ ꯈꯥꯏꯗꯨꯅꯤ꯫ ꯆꯥꯛꯁꯨ ꯅꯪꯅ ꯑꯗꯨꯝ ꯊꯣꯡꯉꯅꯤ꯫ ꯁꯤꯗꯕꯨ ꯑꯩꯅ ꯀꯩꯗꯧꯗꯣꯏꯅꯣꯕ?" "ꯅꯔꯥꯏꯕꯛ ꯐꯈ꯭ꯔꯕ ꯃꯄꯣꯛ ꯍꯥꯏꯕꯗꯨꯅꯤ ꯅꯪꯒꯤ ꯃꯄꯣꯛꯁꯦ꯫ ꯅꯪꯒꯨꯝꯕ ꯅꯨꯄꯥꯁꯤꯕꯨ ꯑꯩꯕꯨ ꯀꯗꯥꯏꯗꯒꯤ ꯊꯦꯡꯅꯔꯨꯔꯤꯕꯅꯣ? ꯃꯁꯤ ꯍꯦꯛ ꯈꯜꯂꯨꯕꯗꯅꯦ, ꯑꯩꯒꯤ ꯂꯥꯏꯕꯛꯁꯦ ꯊꯨꯒꯥꯏꯅꯤꯡꯕ ꯑꯃ ꯌꯥꯎꯏ ꯍꯥꯏꯁꯤꯅꯦ ꯑꯩ꯫" "ꯑꯣ, ꯊꯨꯒꯥꯏꯒꯦꯁꯨ ꯆꯥꯛꯇꯣ ꯊꯣꯡꯉꯝꯃꯣ, ꯑꯗꯨꯒ ꯊꯨꯒꯥꯏꯔꯣ꯫ ꯆꯪꯉꯣ, ꯁꯤꯡꯗꯣ ꯀꯣꯟꯅ ꯈꯥꯏꯔꯣ꯫ ꯁꯪꯒꯣꯝꯗꯣ ꯑꯃꯨꯛꯇ ꯂꯧꯔꯒ ꯂꯣꯜꯂꯝꯃꯣ꯫" "ꯀꯥꯏꯗꯒꯤ ꯁꯪꯒꯣꯝꯅꯣ? ꯍꯥ? ꯀꯥꯏꯗꯒꯤ ꯁꯦꯟꯅ ꯂꯧꯔꯨꯒꯗꯧꯔꯤꯕ ꯁꯪꯒꯣꯝꯅꯣꯕ? ꯅꯔꯜꯗꯤ ꯂꯩꯇꯅꯅꯦ ꯁꯪꯒꯣꯝ ꯆꯥꯅꯤꯡꯉꯨꯅꯨ ꯏꯕꯨꯡꯉꯣ꯫ ꯅꯪꯅ ꯊꯛꯇꯕ ꯌꯥꯗꯦ ꯍꯥꯏꯔꯒꯅ ꯇꯨ, ꯊꯣꯡꯒꯥꯜꯗ ꯅꯣꯡ ꯆꯨꯕꯒꯤ ꯀꯣꯡꯀꯨꯠꯇꯅꯦ ꯏꯁꯤꯡ ꯇꯨꯡ ꯇꯨꯡꯗꯅ ꯂꯩꯍꯧꯕꯅꯦ꯫ ꯑꯗꯨ ꯑꯣꯏꯅ ꯍꯦꯛ ꯊꯛꯎꯔꯣ꯫" "ꯍꯣ ꯏꯃꯥ, ꯏꯃꯥ ꯁꯤꯒꯟꯕꯤ, ꯅꯪ ꯂꯩꯔꯤꯉꯩꯗꯗꯤ ꯅꯆꯥ ꯑꯩꯁꯦ ꯅꯨꯡꯉꯥꯏꯈ꯭ꯔꯕꯅꯤꯗꯀꯣ꯫ ꯅꯪ ꯁꯤꯕꯒꯤ ꯃꯍꯨꯠꯇ ꯅꯃꯧ ꯅꯨꯄꯤ ꯍꯤꯡꯆꯥꯕꯤꯁꯤ ꯑꯣꯏꯅ ꯁꯤꯔꯝꯂꯗꯤ ꯐꯒꯗꯕꯅꯦꯕ꯫" "ꯍꯣꯏ, ꯃꯥ ꯁꯤꯕꯒꯤ ꯃꯍꯨꯠꯇ ꯑꯩ ꯅꯠꯇ꯭ꯔꯒ ꯅꯪ ꯑꯃꯅꯦ ꯁꯤꯔꯝꯂꯕꯁꯨ ꯐꯕ꯫ ꯑꯁꯨꯛ ꯌꯥꯝꯅ ꯋꯥꯅ ꯍꯤꯡꯗꯣꯏ ꯁꯔꯨꯛꯄꯨꯗꯤ꯫ ꯁꯤꯡꯗꯁꯨ ꯅꯪꯅ ꯈꯥꯏꯕ ꯌꯥꯏꯕ꯫ ꯑꯗꯨꯗꯤ ꯅꯠꯇꯦ, ꯇꯨꯝꯕꯒ ꯐꯝꯕꯒ꯫" "ꯑꯩꯅ ꯇꯨꯝꯂꯤꯕꯁꯦ ꯇꯨꯝꯅꯤꯡꯗꯅ ꯇꯨꯝꯕ ꯅꯠꯇꯦꯅꯦ ꯅꯨꯄꯤ꯫ ꯇꯨꯝꯗ ꯌꯥꯗꯗꯅ ꯇꯨꯝꯃꯤꯅꯤꯅꯦ꯫ ꯀꯔꯤꯅꯣ? ꯑꯣꯟꯊꯣꯛꯅ ꯏꯁꯧ ꯂꯥꯡꯈ꯭ꯔꯦ꯫ ꯃꯤꯒꯤ ꯅꯨꯄꯤꯁꯤꯡꯒ ꯀꯔꯤꯃꯠꯇ ꯍꯦꯛ ꯃꯥꯟꯅꯗꯦꯕ꯫" "ꯑꯣ, ꯅꯪꯁꯨ ꯃꯤꯒꯤꯅꯦ ꯅꯨꯄꯥꯁꯤꯡꯒ ꯃꯥꯟꯅꯋꯣ꯫ ꯃꯤꯒꯤ ꯅꯨꯄꯥꯗꯤ ꯃꯇꯨ ꯃꯆꯥ ꯅꯨꯡꯁꯤꯕ ꯈꯪꯉꯦ, ꯑꯋꯥ ꯑꯅꯥ ꯃꯇꯦꯡ ꯄꯥꯡꯅꯩꯌꯦ꯫ ꯅꯪꯒꯤꯗꯤ ꯀꯗꯥꯏ? ꯅꯪꯉꯣꯟꯗꯗꯤꯅꯦ, ꯃꯁꯤꯗꯩꯁꯤꯗ ꯈ꯭ꯋꯥꯏꯗꯒꯤ ꯏꯪ ꯇꯞꯄꯤ ꯅꯨꯄꯤ ꯑꯃ ꯄꯤꯔꯕꯁꯨ, ꯅꯪꯒꯤ ꯅꯋꯣꯡꯗꯨꯗꯗꯤ ꯑꯗꯨꯝ ꯃꯆꯤꯟ ꯀꯟꯅꯤ, ꯈꯪꯉꯕꯣ?" ꯉꯁꯤꯁꯨ ꯂꯥꯏꯕꯤꯗꯣ ꯃꯄꯥꯝꯗ ꯂꯥꯛꯂꯤ꯫ ꯃꯆꯥꯅꯨꯄꯤꯅ ꯂꯥꯛꯄ ꯎꯕꯗ ꯃꯃꯥꯅ ꯃꯄꯥꯗ ꯍꯥꯏꯔꯛꯂꯝꯃꯤ, "ꯃꯄꯥ, ꯅꯆꯥꯅꯨꯄꯤꯁꯦ ꯑꯃꯨꯛ ꯂꯥꯛꯏꯅꯦ꯫ ꯑꯁꯤꯅ ꯑꯩꯉꯣꯟꯗ ꯈꯠꯅꯕ ꯑꯃꯨꯛ ꯍꯧꯔꯅꯤ꯫ ꯑꯗꯨꯒꯅꯦ, ꯁꯥꯎꯖꯤꯟꯅꯔꯒ ꯀꯩ ꯀꯩꯅꯣ ꯄꯨꯔꯒ ꯆꯠꯈꯤꯒꯗꯧꯔꯤꯕꯅꯤ꯫" "ꯈꯔ ꯄꯨꯖꯕ ꯇꯥꯕꯅꯤꯅꯦ꯫ ꯑꯩꯈꯣꯏ ꯑꯅꯤ ꯂꯩꯔꯤꯉꯩ ꯉꯝꯕꯒꯤ ꯋꯥꯅꯤꯗꯅ꯫ ꯍꯌꯦꯡ ꯑꯩꯈꯣꯏ ꯑꯅꯤꯅ ꯂꯩꯇ꯭ꯔꯕ ꯀꯥꯟꯗꯗꯤ ꯃꯥꯅ ꯑꯁꯨꯝ ꯇꯧꯕ ꯀꯩꯁꯨ ꯉꯝꯒꯗꯕ ꯅꯠꯇꯦ꯫" "ꯑꯗꯨꯕꯨꯗꯤ ꯆꯨꯝꯕ꯫ ꯑꯗꯨꯗꯅꯦ, ꯃꯋꯥ ꯁꯨꯅꯤꯡꯗꯕꯗꯣ ꯌꯥꯝ ꯅꯨꯡꯁꯤꯗꯕ꯫ ꯑꯗꯨꯒꯤꯅꯤ ꯑꯩꯅ ꯍꯥꯏꯔꯤꯕꯁꯤ꯫" "ꯈꯨꯜ ꯂꯩꯀꯥꯏꯗ ꯃꯤꯋꯥ ꯉꯥꯡꯕ ꯆꯠꯄꯗ ꯃꯤꯅ ꯅꯨꯄꯥ ꯑꯃ ꯂꯩꯔꯦ ꯍꯥꯏꯔꯛꯑꯕꯅꯤꯅ ꯊꯣꯛ ꯍꯦꯛꯇ ꯅꯆꯥꯅꯨꯄꯤꯁꯤ ꯄꯤꯊꯣꯛꯄ ꯅꯠꯇ꯭ꯔꯣ? ꯍꯥ? ꯅꯪꯁꯦ ꯃꯌꯦꯛꯀꯤ ꯍꯥꯏꯔꯨꯔꯕꯗꯤ ꯐꯖꯅ ꯐꯨꯊꯕꯗꯤ ꯌꯥꯔꯕꯅꯤ ꯍꯦ꯫ ꯅꯆꯥꯅꯨꯄꯤꯁꯦ ꯅꯪꯅ ꯃꯥꯡꯍꯜꯂꯕꯅꯤꯅꯦ, ꯈꯪꯉꯕ꯭ꯔꯥ ꯅꯪꯅ?" "ꯇꯥꯅꯤꯡꯗꯦꯗ꯫ ꯑꯩꯁꯨ ꯁꯨꯃꯥꯏꯅ ꯇꯧꯅꯤ ꯈꯪꯂꯝꯃꯒꯗꯕꯨ ꯏꯆꯥ ꯑꯁꯤꯕꯨ ꯊꯥꯖꯈꯤꯒꯗ꯭ꯔꯣ? ꯐꯒꯗ꯭ꯔꯥ ꯈꯟꯗꯅ ꯇꯧꯔꯨꯕꯒꯤ ꯋꯥꯅꯤ꯫" "ꯐꯔꯦꯗꯅ ꯍꯧꯖꯤꯛꯇꯤ, ꯁꯣꯅꯣ ꯆꯨꯕꯤꯁꯤꯗꯤ꯫" "ꯏꯃꯥ, ꯑꯩ ꯏꯄꯥꯝꯗ ꯍꯜꯂꯛꯑꯒꯦꯅ ꯂꯥꯛꯑꯕꯅꯤ꯫ ꯑꯉꯥꯡꯁꯤꯡꯁꯨ ꯑꯃꯠꯇ ꯄꯨꯔꯛꯇꯅ ꯅꯪ ꯅꯇꯣꯝꯇ ꯍꯜꯂꯛꯏꯕ? ꯃꯄꯥ ꯂꯩꯗꯨꯗꯤ ꯃꯥꯒꯤꯁꯨ ꯃꯆꯥꯅꯤ ꯀꯩꯅꯣ, ꯌꯣꯛꯆꯁꯅꯤ꯫ ꯑꯩ ꯈꯛꯇꯒꯤ ꯏꯆꯥꯔꯣ?" "ꯅꯠꯇꯦ, ꯑꯗꯨꯕꯨ ꯅꯪꯕꯨ ꯈꯟꯅꯔꯛꯏꯔꯥ? ꯅꯠꯇ꯭ꯔꯒ ꯀꯔꯤ ꯃꯔꯝꯒꯤ ꯍꯜꯂꯛꯏꯅꯣꯕ?" "ꯁꯨꯅꯤꯡꯗꯕ ꯃꯥꯒꯤ ꯃꯅꯥꯛꯇ ꯂꯩꯕꯗꯒꯤ ꯑꯩꯁꯦ ꯄꯨꯡꯃꯥꯡ ꯃꯥꯡꯂꯕꯅꯤ, ꯃꯥꯡꯂꯕ꯫ ꯊꯕꯛ ꯃꯅꯥ ꯑꯃꯇꯪ ꯁꯨꯗꯨꯅꯅꯦ, ꯌꯨꯝꯒꯤ ꯀꯔꯤꯒꯨꯝꯕꯤ ꯑꯃꯠꯇ ꯄꯨꯁꯤꯜꯂꯛꯀꯅꯤ ꯍꯥꯏꯕꯁꯨ ꯈꯪꯕ ꯅꯠꯇꯦ꯫ ꯑꯩ ꯍꯥꯏꯁꯤꯅꯤꯀꯣ, ꯑꯩ ꯇꯧꯗ꯭ꯔꯦ ꯈꯪꯂꯕ ꯋꯥꯗꯨꯗ ꯁꯨꯝ ꯈꯟꯗꯅ ꯁꯥꯎꯗꯨꯅꯇ ꯂꯩꯔꯒ ꯀꯔꯤꯕꯨ ꯀꯥꯟꯅꯗꯣꯏꯅꯣ? ꯅꯁꯥ ꯋꯥꯅꯕꯅꯤ꯫ ꯑꯗꯨꯅ ꯅꯪꯅ ꯃꯥ ꯌꯥꯎꯗ꯭ꯔꯕꯁꯨ ꯅꯆꯥꯁꯤꯡ ꯊꯥꯛꯄ ꯉꯝꯅꯕ ꯀꯣꯛ ꯍꯣꯠꯅꯔꯣ ꯀꯩꯗꯧꯔꯒꯦ?" "ꯍꯣꯠꯅꯔꯤꯕꯅꯦ ꯑꯩꯁꯨ, ꯉꯝꯗ꯭ꯔꯦ, ꯁꯤꯗꯧꯔꯦ꯫ ꯃꯁꯛꯇꯣ ꯍꯦꯛ ꯎꯕꯗ ꯈꯣꯏꯗꯧꯁꯦ ꯕꯤꯔꯤ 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 ꯊꯤꯠꯄ꯫ ꯑꯍꯥꯎꯕꯅ ꯆꯥꯅꯤꯡꯂꯤꯕ, ꯁꯨꯅ ꯁꯨꯅꯤꯡꯗ꯭ꯔꯤꯕ꯫" "ꯅꯠꯇꯦ, ꯑꯗꯨꯕꯨ ꯅꯪꯅ ꯉꯁꯤ ꯑꯁꯨꯛ ꯁꯥꯎꯔꯤꯕꯁꯤꯕꯨ ꯀꯔꯤꯒꯤꯅꯣꯕ?" "ꯑꯣ, ꯏꯆꯦ ꯊꯕꯥꯗꯒꯤ ꯉꯥꯅꯨ ꯑꯃ ꯁꯣꯠꯇꯨꯅ ꯆꯥꯔꯒ ꯂꯩꯔꯝꯃꯦ꯫ ꯑꯗꯨꯁꯨ ꯌꯨꯝꯗꯒ ꯆꯥꯕ ꯅꯠꯇꯦ꯫ ꯁꯦꯝꯕ ꯁꯥꯕ ꯇꯟꯕꯅꯤꯅ ꯃꯃꯥꯟꯅꯕ ꯍꯣꯏꯗ ꯄꯨꯔꯒ ꯆꯥꯔꯤꯕ꯫ ꯑꯗꯨꯒ ꯁꯦꯜꯅ ꯑꯩꯅ ꯄꯤꯌꯨ ꯍꯥꯏꯔꯤꯕꯅꯤ꯫ ꯁꯤꯗꯕꯨ ꯀꯅꯥꯅ ꯁꯥꯎꯅꯤꯡꯉꯣꯏꯗꯣꯏꯅꯣꯕ?" ꯌꯥꯏꯃꯅ, "ꯊꯥꯏꯅꯗꯒꯤ ꯍꯥꯏꯅꯔꯕꯅꯤꯅꯦ, ꯊꯕꯛ ꯁꯨꯅꯤꯡꯗꯕ ꯃꯤꯅ ꯑꯍꯥꯎꯕ ꯆꯥꯕ ꯄꯥꯝꯕ ꯍꯥꯏꯗꯅ꯫" "ꯏꯃꯥ, ꯑꯩ ꯈꯜꯂꯨ ꯈꯜꯂꯨꯔꯒ ꯅꯪꯉꯣꯟꯗ ꯌꯥꯝꯅ ꯁꯥꯎꯅꯤꯡꯉꯤ꯫ ꯅꯪꯅ ꯐꯩ ꯐꯩ ꯍꯥꯏꯗꯅ ꯑꯩꯁꯦ ꯅꯝꯗꯅ ꯂꯩꯍꯟꯈꯤꯕ ꯅꯠꯇ꯭ꯔꯣ? ꯑꯗꯨꯒ ꯀꯩ ꯁꯥꯔꯒꯦꯕ ꯍꯧꯖꯤꯛꯇꯤ? ꯍꯩ, ꯌꯥꯔꯦ ꯍꯩ꯫ ꯑꯁꯤꯗ ꯍꯥꯏꯔꯒ ꯍꯦꯛ ꯂꯩ꯫ ꯀꯔꯤꯅꯣ? ꯑꯩꯁꯨ ꯐꯒꯗ꯭ꯔꯥꯅ ꯇꯧꯈꯤꯕꯅꯤ ꯀꯩꯅꯣ꯫ ꯅꯪꯅ ꯅꯨꯄꯥ ꯀꯣꯏꯖꯗꯅ ꯍꯥꯏꯅꯗ꯭ꯔꯁꯨ ꯅꯌꯨꯝ ꯄꯥꯟꯅꯤ ꯈꯪꯂꯝꯂꯗꯤ ꯃꯁꯤ ꯄꯨꯝꯕꯁꯦ ꯊꯣꯛꯂꯝꯈꯤꯒꯗ꯭ꯔꯣ? ꯏꯁ, ꯑꯩꯉꯣꯟꯗꯒ ꯑꯃꯨꯛ ꯇꯥꯏꯁꯤꯜꯂꯛꯇꯅ꯫ ꯑꯩꯗꯤ ꯌꯨꯝꯗꯣ ꯄꯥꯟꯗꯕꯤꯗ ꯑꯗꯨꯝ ꯂꯩꯖꯒꯦ ꯈꯟꯖꯕ꯫ ꯑꯣ, ꯅꯪꯅ ꯅꯌꯨꯝ ꯄꯥꯟꯗꯅ ꯂꯩꯕꯗꯣ ꯅꯄꯥ ꯑꯩꯈꯣꯏ ꯑꯅꯤ ꯁꯤꯕ ꯉꯝꯂꯣꯏꯗꯕ ꯑꯗꯨꯒꯤ꯫ ꯌꯥꯔꯦ, ꯑꯩ ꯆꯠꯂꯗꯕꯅꯦ꯫ ꯁꯦꯜ ꯈꯔꯒ ꯆꯦꯡ ꯈꯔꯒ ꯄꯤꯔꯛꯑꯣ꯫ ꯅꯪꯕꯨ ꯍꯜꯂꯛꯏꯅꯤ ꯍꯥꯏꯕꯗꯥꯏꯅꯦ? ꯑꯗꯨꯒ ꯑꯃꯨꯛ ꯆꯠꯂꯒꯦ ꯍꯥꯏꯔꯣ? ꯆꯠꯇꯗꯤ ꯀꯩꯅꯣ? ꯇꯟꯈ꯭ꯔꯕ ꯅꯨꯄꯥꯗꯨꯒꯤ ꯃꯅꯥꯛꯇ ꯊꯝꯂꯗꯤ ꯏꯆꯥꯁꯤꯡꯗꯣ ꯀꯪꯗꯅ ꯁꯤꯔꯣꯏꯗ꯭ꯔꯣ? ꯃꯥꯅ ꯑꯃꯨꯛ ꯑꯆꯨꯝꯕꯒ ꯁꯥꯏꯅꯦꯁꯦ꯫ ꯑꯗꯣ ꯆꯦꯡꯗꯨꯗꯤ ꯂꯩꯕꯅꯤ, ꯁꯦꯜꯗꯤ ꯑꯃꯠꯇꯕꯨ ꯂꯩꯔꯝꯒꯗꯕ ꯃꯥꯟꯗꯦ꯫ ꯃꯄꯥ, ꯅꯪꯒꯤꯒ ꯂꯩꯕ꯭ꯔꯣ? ꯑꯩꯗꯤ ꯍꯟꯗꯛ ꯀꯩꯊꯦꯜ ꯊꯣꯛꯇꯗꯅ ꯁꯦꯜ ꯁꯤꯀꯤ ꯑꯃꯠꯇ ꯄꯥꯏꯗ꯭ꯔꯦꯅꯦ꯫ ꯂꯨꯈꯨꯝꯗ ꯀꯌꯥꯅꯣꯗꯤ ꯈꯪꯗꯦ, ꯈꯔ ꯂꯩꯔꯝꯒꯅꯤ, ꯑꯗꯨ ꯄꯤꯕꯤꯈ꯭ꯔꯣ꯫ ꯂꯥꯏꯕꯤ, ꯂꯥꯛꯑꯣ ꯂꯥꯛꯑꯣ, ꯏꯃꯨꯡꯗ ꯆꯪꯉꯛꯑꯣ꯫ ꯆꯥꯛꯈꯨꯝꯗ ꯀꯔꯤ ꯀꯔꯤ ꯂꯩꯕ ꯌꯦꯡꯉꯨꯔꯁꯤ꯫ ꯐꯩꯖꯥꯎꯗꯨ ꯊꯕꯛ ꯁꯨꯝ ꯁꯨꯗꯕ, ꯇꯟꯕ ꯍꯦꯟꯃꯜꯂꯛꯄꯗꯒꯤ ꯀꯣꯛ ꯕꯦꯔꯥ ꯂꯩꯕꯒꯨꯝꯅ ꯇꯧꯔꯛꯂꯝꯃꯤ꯫ ꯉꯁꯤꯁꯨ ꯃꯍꯥꯛ ꯋꯥꯈꯟꯗ ꯈꯜꯂꯤ, "ꯑꯩꯁꯤꯕꯨ ꯁꯨꯝ ꯍꯤꯡꯗꯅ ꯀꯩꯗꯧꯗꯣꯏꯅꯣ? ꯇꯟꯕꯨ ꯇꯜꯂꯦꯗ ꯍꯤꯡꯕꯁꯦ꯫ ꯏꯪꯈꯣꯜ ꯃꯇꯣꯟꯗ ꯍꯧꯔꯤꯕ ꯎ ꯄꯥꯝꯕꯤ ꯑꯁꯤꯗ ꯑꯩꯕꯨ ꯊꯧꯔꯤ ꯌꯥꯜꯂꯒ ꯁꯤꯔꯁꯤꯔꯅꯦ? ꯀꯩꯗꯧꯔꯨꯅꯤ ꯍꯤꯡꯗꯅ? ꯑꯉꯥꯡꯁꯤ ꯆꯥꯎꯔꯛꯂꯕꯗꯤ ꯊꯕꯛ ꯁꯨꯗꯕ ꯌꯥꯔꯣꯏ꯫ ꯊꯕꯛ ꯁꯨꯒꯗꯕꯒꯤ ꯁꯔꯨꯛꯄꯨꯗꯤ ꯑꯩ ꯁꯤꯈꯤꯕꯅ ꯐꯗꯣꯏ ꯃꯥꯜꯂꯦꯕꯣ꯫ ꯑꯗꯣ ꯁꯤꯔꯝꯗꯥꯏꯁꯤꯗ ꯑꯩꯕꯨ ꯍꯤꯟꯖꯥꯡ ꯑꯍꯥꯎꯕ ꯑꯃꯠꯇꯗꯤ ꯆꯥꯅꯤꯡꯈ꯭ꯔꯦꯗ꯫ ꯑꯁ, ꯑꯗꯨꯁꯨ ꯌꯨꯝꯗ ꯊꯣꯡꯉꯗꯤ ꯑꯩꯅ ꯁꯦꯝꯃꯣ ꯍꯥꯏꯔꯛꯀꯅꯤ꯫ ꯇꯣꯛꯑꯒꯦꯗ꯫ ꯀꯅꯥꯅꯣꯝꯇ ꯍꯤꯟꯖꯥꯡ ꯐꯖꯅ ꯊꯣꯡꯕꯗꯨ ꯇꯦꯡꯀꯣꯠ ꯑꯃꯠꯇ ꯊꯤꯜꯂꯛꯑꯗꯤ ꯐꯈ꯭ꯔꯅꯤꯗ ꯑꯩꯕꯣ꯫" ꯅꯨꯄꯥ, ꯀꯩꯅꯣ ꯅꯪꯅ ꯑꯗꯨꯗ ꯑꯃꯨꯛ ꯎꯪꯗꯨꯅ ꯐꯝꯂꯤꯗꯨꯅ? ꯌꯥꯝ ꯌꯦꯡꯅꯤꯡꯗ꯭ꯔꯦ꯫ ꯐꯝꯒꯦꯒꯅꯅꯦ, ꯊꯣꯡꯒꯥꯟꯗꯔ ꯀꯥꯏꯗꯅꯣꯃ ꯐꯝꯃꯨꯔꯣ꯫ ꯃꯤꯒꯤ ꯊꯕꯛ ꯁꯨꯐꯝꯁꯤꯗ ꯎꯪꯉꯅꯨ꯫" "ꯍꯣꯏ, ꯍꯣꯏ, ꯉꯥꯏꯍꯥꯛꯇ ꯇꯨꯝꯂꯨꯈꯤꯒꯦ꯫ ꯇꯨꯝꯅꯤꯡꯉꯤ ꯌꯥꯝꯅ꯫" "ꯇꯨꯝꯃꯨꯆꯣ, ꯇꯨꯝꯃꯨꯆꯣ꯫ ꯅꯨꯃꯤꯗꯥꯡ ꯋꯥꯏꯔꯝꯁꯤꯗ ꯑꯩꯅ ꯊꯕꯛ ꯃꯌꯥꯝꯁꯦ ꯅꯪꯉꯔꯣꯏꯅ ꯀꯣꯏꯆꯦꯟ ꯆꯦꯟꯕ꯫ ꯑꯗꯨꯁꯨ ꯅꯨꯃꯤꯠ ꯆꯨꯞꯄ ꯂꯧꯕꯨꯛꯇ ꯅꯨꯡꯁꯥꯗ ꯐꯧꯔꯒ꯫ ꯅꯨꯡꯉꯥꯏꯗꯀꯣ, ꯅꯨꯄꯥ ꯅꯪꯅ ꯅꯨꯡꯉꯥꯏꯕꯁꯦ꯫" ꯅꯨꯃꯤꯠ ꯈꯔꯒꯤ ꯃꯇꯨꯡꯅꯤ꯫ ꯐꯩꯖꯥꯎꯗꯣ ꯇꯟꯕ ꯍꯦꯟꯃꯟꯕꯗꯒꯤ ꯃꯁꯥ ꯃꯇꯣꯝꯇ ꯁꯤꯖꯔꯒꯦ ꯍꯥꯏꯗꯨꯅ ꯃꯃꯥꯡꯒꯤ ꯏꯪꯈꯣꯜ ꯃꯇꯣꯟꯗ ꯍꯧꯔꯤꯕ ꯎ ꯄꯥꯝꯕꯤ ꯑꯗꯨꯗ ꯃꯇꯣꯝꯇ ꯊꯧꯔꯤ ꯌꯥꯜꯂꯒ ꯁꯤꯖꯗꯨꯅ ꯂꯩꯔꯝꯃꯤ꯫ ꯃꯈꯣꯏ ꯊꯪꯅꯕꯒꯤ ꯅꯨꯄꯤ ꯑꯃꯅ ꯎꯕꯗꯒꯤ ꯈꯨꯜ ꯇꯥꯛꯇꯨꯅ ꯂꯥꯏꯕꯤꯕꯨꯁꯨ ꯂꯧꯕꯨꯛꯇꯒꯤ ꯀꯧꯕ ꯂꯥꯛꯂꯝꯃꯤ꯫ "ꯅꯨꯄꯥ, ꯀꯩꯅꯣ ꯅꯪꯅ ꯇꯧꯔꯤꯕꯁꯤꯕꯣ? ꯁꯦ, ꯍꯧꯒꯠꯂꯣ, ꯍꯧꯒꯠꯂꯣꯕ꯫ ꯅꯪ ꯀꯔꯤ ꯄꯦꯟꯗꯕ ꯂꯩꯕꯒꯤꯅꯣ? ꯑꯃꯨꯛꯇꯗꯤ ꯍꯥꯏꯔꯝꯈꯨꯑꯣ꯫ ꯁꯦ, ꯍꯧꯒꯠꯂꯣꯕ꯫ ꯍꯧꯒꯠꯂꯣ ꯁꯦ ꯅꯨꯄꯥ, ꯍꯧꯒꯠꯂꯣ꯫" ꯏꯕꯦꯝ ꯄꯤꯁꯛꯅ, "ꯑꯣꯟꯊꯣꯛꯅꯁꯨ ꯋꯥꯈꯜ ꯊꯦꯟꯈ꯭ꯔꯦꯗ, ꯏꯅꯦꯝꯒꯤ ꯏꯕꯨꯡꯉꯣ ꯅꯪꯕꯣ꯫ ꯅꯪꯒꯤ ꯅꯨꯄꯤ ꯑꯉꯥꯡꯁꯤꯡꯁꯤꯗꯤ ꯅꯪꯅ ꯑꯗꯨꯝꯅ ꯆꯠꯈ꯭ꯔꯕꯗ ꯀꯅꯥꯅ ꯌꯦꯡꯁꯤꯟꯕꯤꯍꯧꯒꯅꯤ? ꯅꯪ ꯆꯠꯈꯤꯅꯣ꯫ ꯅꯪ ꯑꯩꯉꯣꯟꯗ ꯀꯔꯤꯃꯠꯇ ꯍꯥꯏꯔꯝꯗꯅ ꯆꯠꯈꯤꯕ ꯁꯨꯡꯌꯥ ꯌꯥꯔꯣꯏꯌꯦ꯫ ꯑꯄꯤꯛꯄ ꯏꯆꯥ ꯑꯅꯤꯁꯤꯒ ꯑꯩ ꯏꯇꯣꯝꯇ ꯂꯩꯍꯧꯕ ꯉꯝꯂꯣꯏꯌꯦ꯫ ꯁꯦ ꯍꯧꯒꯠꯂꯣ, ꯍꯧꯒꯠꯂꯣꯕꯁꯦ꯫ ꯅꯪꯅ ꯆꯠꯀꯦ ꯍꯥꯏꯔꯕꯁꯨ ꯅꯆꯥꯒ ꯑꯩꯈꯣꯏꯈꯩꯕꯨ ꯄꯨꯒꯗꯕꯅꯦ꯫ ꯁꯦ ꯍꯧꯒꯠꯂꯣ, ꯍꯧꯒꯠꯂꯣ ꯍꯥꯏꯕꯅꯦ, ꯍꯧꯒꯠꯂꯣ꯫" ꯅꯨꯄꯤ ꯑꯃꯅ, "ꯂꯥꯏꯕꯤ, ꯌꯥꯔꯦꯁꯦ, ꯅꯁꯥꯗ ꯅꯥꯕ ꯇꯥꯔꯦ꯫ ꯆꯠꯈꯤꯕ ꯃꯥꯅ ꯆꯠꯈ꯭ꯔꯕꯁꯨ ꯅꯪ ꯅꯆꯥꯁꯤꯡꯒꯤ ꯈꯜꯂꯒ ꯍꯤꯡꯗꯕ ꯌꯥꯔꯣꯏ꯫ ꯑꯩꯈꯣꯏꯁꯨ ꯅꯣꯡꯃꯗꯤ ꯇꯥꯏꯕꯪꯄꯥꯜꯁꯦ ꯂꯣꯏꯅ ꯊꯥꯗꯣꯛꯀꯗꯧꯔꯤꯕꯅꯤ꯫ ꯑꯀꯣꯟ ꯑꯍꯥꯡꯒꯤ ꯋꯥꯅꯤꯅꯦ꯫" "ꯑꯩ ꯃꯥ ꯌꯥꯎꯗꯅ ꯏꯆꯥꯁꯤꯡꯁꯦ ꯌꯣꯛꯍꯧꯕ ꯉꯝꯂꯣꯏꯌꯦ꯫ ꯃꯈꯣꯏ ꯃꯄꯥ, ꯅꯪ ꯍꯧꯒꯠꯂꯣ꯫ ꯑꯩ ꯑꯃꯨꯛ ꯍꯟꯅ ꯅꯪꯕꯨ ꯁꯥꯎꯅ ꯉꯥꯡꯂꯔꯣꯏ꯫ ꯍꯧꯒꯠꯂꯣ꯫ ꯍꯧꯒꯠꯂꯣꯕꯁꯦ, ꯍꯧꯒꯠꯂꯣ꯫ ꯑꯩ ꯂꯥꯜꯂꯦ꯫ ꯑꯩ ꯑꯃꯨꯛ ꯍꯟꯅ ꯅꯪꯅ ꯅꯨꯡꯉꯥꯏꯔꯣꯏꯗꯕ ꯋꯥ ꯑꯃꯠꯇ ꯍꯥꯏꯔꯔꯣꯏꯌꯦ꯫ ꯍꯧꯒꯠꯂꯣꯁꯦ, ꯍꯧꯒꯠꯂꯣ, ꯍꯧꯒꯠꯂꯣ꯫" ꯅꯨꯄꯤ ꯑꯃꯅ, "ꯀꯞꯂꯅꯨꯅꯦ ꯂꯥꯏꯕꯤ ꯅꯪꯕꯣ, ꯅꯆꯥꯁꯤꯡꯁꯤꯒꯤ ꯈꯟꯗꯨꯅ ꯊꯧꯅꯥ ꯂꯩꯕ ꯇꯝꯒꯗꯕꯅꯦ꯫" "ꯃꯈꯣꯏ ꯃꯄꯥ, ꯅꯪꯕꯨ ꯏꯆꯥꯁꯤꯡꯁꯤꯅ ꯆꯥꯎꯔꯛꯄꯗꯣ ꯌꯦꯡꯅꯤꯡꯗ꯭ꯔꯕꯣ? ꯁꯦ ꯍꯧꯒꯠꯂꯣ ꯕꯥ꯫ ꯑꯩꯕꯨ ꯅꯨꯡꯁꯤꯗ꯭ꯔꯕꯁꯨ ꯅꯪ ꯅꯆꯥꯗꯤ ꯅꯨꯡꯁꯤꯕ ꯅꯠꯇ꯭ꯔꯣ? ꯍꯧꯒꯠꯂꯣꯁꯦ, ꯍꯧꯒꯠꯂꯣ꯫ ꯑꯁꯨꯝꯅ ꯀꯞꯅ ꯀꯞꯅ ꯐꯩꯖꯥꯎꯒꯤ ꯃꯊꯧ ꯃꯉꯝꯁꯨ ꯂꯣꯏꯁꯤꯟꯈ꯭ꯔꯦ꯫ ꯆꯠꯈꯤꯕ ꯃꯥꯗꯤ ꯇꯥꯏꯕꯪꯒꯤ ꯑꯃꯗꯤ ꯌꯨꯝꯒꯤ ꯅꯨꯄꯤ ꯑꯉꯥꯡꯅ ꯐꯪꯍꯧꯔꯤꯕ ꯑꯋꯥꯕ ꯑꯗꯣ ꯀꯣꯛꯈ꯭ꯔꯦ꯫ ꯑꯗꯨꯕꯨ ꯂꯩꯍꯧꯕ ꯃꯈꯣꯏꯗꯤ ꯌꯥꯝꯅ ꯋꯥꯔꯝꯃꯤ꯫ ꯂꯥꯏꯕꯤꯗꯨ ꯃꯁꯤ ꯃꯁꯤ ꯎꯪꯗꯨꯅ ꯐꯝꯂꯤ꯫ ꯑꯆꯧꯕꯅ, "ꯏꯃꯥ, ꯑꯩꯈꯣꯏꯒꯤ ꯆꯥꯛ ꯊꯣꯡꯉꯔꯣꯏꯗ꯭ꯔꯣ? ꯆꯥꯛ ꯌꯥꯝ ꯂꯥꯝꯃꯦꯕꯣ꯫" "ꯍꯥ? ꯏꯆꯥꯁꯤꯡꯕꯨ ꯆꯥꯛ ꯂꯥꯝꯂꯦ ꯍꯥꯏꯔꯤꯕ꯭ꯔꯣ?" "ꯂꯥꯝꯃꯦ꯫ ꯉꯔꯥꯡ ꯅꯨꯃꯤꯗꯥꯡꯁꯨ ꯏꯃꯥꯗꯤ ꯑꯗꯨꯝ ꯀꯞꯄꯒ ꯂꯩ꯫ ꯆꯥꯛꯁꯨ ꯊꯣꯡꯗꯦ꯫ ꯏꯃꯥ, ꯅꯪ ꯀꯞꯀꯅꯣ꯫ ꯑꯩꯈꯣꯏ ꯅꯨꯡꯉꯥꯏꯇꯦ꯫ ꯅꯪꯁꯨ ꯁꯨꯝ ꯀꯞꯄꯗꯤ ꯄꯥꯕꯗꯧꯅ ꯁꯤꯔꯗꯤ ꯀꯃꯥꯏ ꯇꯧꯗꯣꯏꯅꯣ, ꯏꯃꯥ?" "ꯏꯃꯥꯒꯤ ꯏꯕꯦꯝꯃ, ꯏꯃꯥ ꯏꯆꯥꯁꯤꯡꯒꯤ ꯈꯜꯂꯒ ꯑꯃꯨꯛ ꯍꯟꯅ ꯀꯞꯂꯔꯣꯏ꯫ ꯆꯥꯛꯁꯨ ꯅꯨꯃꯤꯠ ꯈꯨꯗꯤꯡꯒꯤ ꯊꯣꯡꯂꯒꯦ꯫ ꯂꯥꯛꯑꯣ, ꯂꯥꯛꯑꯣ, ꯏꯃꯥ ꯆꯥꯛ ꯊꯣꯡꯂꯒꯦ꯫" ꯊꯥ ꯈꯔ, ꯅꯨꯃꯤꯠ ꯈꯔ ꯃꯤꯌꯥꯝꯅ ꯃꯆꯤꯟꯗ ꯅꯨꯡꯉꯥꯏꯇꯦ ꯍꯥꯏꯅ ꯍꯥꯏꯅꯔꯝꯂꯕꯁꯨ, ꯃꯇꯝ ꯈꯔꯒꯤ ꯃꯇꯨꯡꯗꯗꯤ ꯂꯣꯏꯅ ꯑꯗꯨꯃꯛ ꯀꯥꯎꯅꯈꯤ꯫ ꯑꯗꯨꯅ ꯂꯥꯏꯕꯤꯅ ꯑꯄꯤꯛꯄ ꯃꯆꯥ ꯑꯅꯤꯒ ꯅꯨꯄꯥ ꯌꯥꯎꯗꯅ ꯄꯥꯟꯕ ꯌꯨꯝꯕꯥꯜ ꯑꯗꯨ ꯌꯦꯡꯗꯨꯅ ꯃꯤꯌꯥꯝꯅ ꯉꯥꯡꯅꯕ, ꯅꯣꯛꯅꯕ ꯍꯧꯔꯛꯂꯝꯃꯤ꯫ ꯂꯥꯏꯕꯤ ꯉꯁꯤꯁꯨ ꯃꯝꯁꯤꯜꯂꯛꯄ ꯑꯗꯨꯗ ꯈꯨꯂꯪ ꯆꯠꯂꯨꯕꯒꯤ ꯍꯜꯂꯛꯂꯝꯃꯤ꯫ ꯃꯥꯅ ꯍꯜꯂꯛꯄꯗ ꯃꯈꯣꯏ ꯈꯨꯟꯒꯤ ꯅꯨꯄꯥ ꯑꯃꯒ ꯂꯝꯕꯤꯗ ꯊꯦꯡꯅꯗꯨꯅ ꯋꯥꯔꯤ ꯁꯥ ꯁꯥꯗꯨꯅ ꯍꯟꯃꯤꯟꯅꯔꯛꯏ꯫ ꯁꯥꯃꯨꯅ, "ꯅꯪꯁꯨ ꯏꯃꯨꯡ ꯄꯨꯕ ꯉꯝꯅꯕ ꯍꯣꯠꯅꯕꯗ ꯋꯥꯗꯤ ꯑꯣꯈꯥꯛ ꯋꯥꯔꯝꯂꯅꯤꯅꯦ ꯇꯧꯔꯤꯗꯣ꯫" "ꯇꯥꯗ, ꯋꯥꯏ ꯍꯥꯏꯍꯩꯗꯦ, ꯑꯗꯨꯕꯨ ꯋꯥꯔꯦ꯫ ꯃꯍꯨꯠ ꯁꯤꯟꯕꯤꯅꯕꯁꯨ ꯂꯩꯇ꯫ ꯊꯕꯛ ꯄꯨꯝꯕ ꯏꯇꯣꯝꯇ꯫ ꯏꯆꯥꯁꯤꯡꯒꯤꯁꯨ ꯃꯉꯥꯏ ꯑꯩꯉꯣꯟꯗ ꯂꯣꯏꯅ ꯇꯥꯔꯕꯅꯤꯅ꯫" "ꯑꯗꯨꯅꯤꯅꯦ, ꯃꯤꯅ ꯃꯇꯦꯡ ꯄꯥꯡꯕꯤꯕ ꯍꯥꯏꯕꯁꯦ ꯆꯤꯟꯗ ꯍꯥꯏꯖꯕꯒꯤ ꯋꯥꯅꯤ꯫ ꯀꯅꯥꯅꯁꯨ ꯊꯃꯣꯏ ꯁꯦꯡꯅ ꯄꯥꯡꯅꯤꯡꯕꯗꯤ ꯂꯩꯕ ꯅꯠꯇꯦꯗꯣ꯫" "ꯍꯣꯏ, ꯏꯆꯥꯁꯤꯡꯁꯤꯗ ꯈꯤꯇ ꯊꯨꯅ ꯆꯥꯎꯔꯛꯂꯕꯗꯤ ꯈꯟꯗꯨꯅ ꯂꯩꯔꯕꯅꯤ꯫ ꯃꯈꯣꯏꯅ ꯆꯥꯎꯔꯒ ꯏꯇꯦꯡ ꯈꯔ ꯄꯥꯡꯂꯕꯗꯤ ꯑꯩꯁꯨ ꯁꯤ ꯌꯧꯅꯗꯤ ꯀꯔꯤꯁꯨ ꯋꯥꯔꯔꯣꯏ꯫" "ꯑꯉꯥꯡ ꯆꯥꯎꯔꯛꯄꯁꯦ ꯀꯣꯝꯕꯗꯤ ꯀꯣꯝꯕꯅꯤꯗ꯫ ꯑꯩꯈꯣꯏꯒꯤꯁꯨ ꯏꯆꯥꯅꯨꯄꯤꯗꯣ ꯆꯥꯎꯔꯛꯇꯅ ꯏꯃꯨꯡꯒꯤ ꯊꯕꯛ ꯄꯨꯝꯕ ꯃꯥꯅ ꯂꯣꯏꯅ ꯍꯣꯠꯅꯔꯄꯣꯠꯅꯤ꯫" "ꯑꯗꯨꯅꯤ ꯇꯥꯗ, ꯑꯩꯁꯨ ꯄꯥꯝꯂꯤꯕꯁꯦ꯫" "ꯐꯔꯦ ꯐꯔꯦ, ꯑꯩꯁꯨ ꯌꯨꯝ ꯌꯧꯔꯕꯅꯤꯅ ꯂꯩꯍꯧꯔꯦꯀꯣ꯫" ꯃꯈꯣꯏ ꯑꯅꯤꯅ ꯑꯗꯨꯝꯅ ꯋꯥꯔꯤ ꯁꯥꯕ ꯑꯗꯣ ꯃꯈꯣꯏ ꯈꯨꯜꯒꯤ ꯊꯕꯛ ꯁꯨꯅꯤꯡꯗꯕꯤ ꯃꯤꯋꯥ ꯉꯥꯡꯕꯤ ꯅꯨꯄꯤ ꯑꯅꯤꯅ ꯎꯔꯗꯨꯅ ꯍꯥꯏꯔꯝꯃꯤ꯫ ꯊꯣꯏꯅꯨꯅ, "ꯍꯧꯔꯛꯑꯦ ꯇꯨ꯫ ꯀꯩꯅꯣ ꯈꯪꯗꯦ, ꯅꯨꯄꯤꯁꯤꯡꯁꯤꯅ ꯃꯋꯥ ꯁꯤꯈꯤꯕ ꯆꯍꯤ 2 ꯐꯥꯎ ꯐꯥꯔꯝꯈꯤꯔꯣꯏ꯫ ꯅꯨꯄꯥ ꯌꯥꯎꯗ꯭ꯔꯗꯤ ꯂꯩꯕ ꯉꯝꯗ꯭ꯔꯕ꯭ꯔꯥ ꯀꯩꯅꯣ? ꯍꯦꯡꯉꯣ, ꯍꯦꯡꯉꯣ꯫" ꯁꯈꯤꯅ, "ꯑꯗꯨꯅꯦ, ꯅꯨꯄꯥꯒ ꯌꯨꯝꯗꯒꯤ ꯃꯄꯥꯜ ꯊꯣꯛꯍꯟꯒꯗꯕ ꯄꯥꯈꯠꯄ ꯑꯃꯕꯨ ꯌꯥꯎꯔꯦꯗ꯫ ꯀꯔꯤꯅꯣ ꯈꯪꯗ꯭ꯔꯦ꯫ ꯅꯨꯄꯥ ꯍꯥꯏꯁꯤꯗꯤ ꯅꯨꯄꯥꯅꯤꯗꯣ꯫ ꯅꯨꯄꯤ ꯃꯣꯏꯅ ꯏꯔꯥꯡ ꯍꯧꯔꯗꯤ ꯑꯗꯨꯝ ꯃꯁꯥꯅ ꯇꯦꯊꯔꯛꯄ ꯇꯥꯕ ꯅꯠꯇ꯭ꯔꯣ?" "ꯃꯥꯅꯤ, ꯃꯥꯅꯤ꯫ ꯃꯋꯥꯅꯤꯅ ꯇꯧꯔꯤꯗꯨꯅ ꯁꯤꯔꯤꯗꯣ ꯊꯕꯛ ꯁꯨꯅꯤꯡꯗꯗꯅ, ꯃꯇꯨ ꯃꯆꯥ ꯊꯥꯛꯅꯤꯡꯗꯗꯅ ꯁꯤꯔꯤꯕꯅꯤ꯫ ꯑꯗꯨꯒ ꯃꯇꯨ ꯑꯁꯤꯅ ꯃꯤꯒꯤ ꯅꯨꯄꯥꯗ ꯏꯔꯥꯡ ꯇꯧꯗꯨꯅ ꯂꯩꯔꯦ꯫" ꯂꯥꯏꯕꯤ ꯉꯁꯥꯏꯗꯒꯤ ꯇꯨꯃꯤꯟꯅ ꯇꯥꯗꯨꯅ ꯂꯩꯔꯝꯕꯅꯤ꯫ ꯑꯗꯨꯕꯨ ꯃꯍꯥꯛ ꯇꯥꯕ ꯉꯝꯂꯛꯇ꯭ꯔꯗꯨꯅ ꯍꯥꯏꯔꯛꯂꯝꯃꯤ, "ꯍꯦ, ꯀꯩꯅꯣ ꯅꯣꯏ ꯑꯅꯤꯅ ꯉꯥꯡꯉꯤꯗꯣ? ꯍꯥ? ꯀꯅꯥꯗꯅꯣ? ꯑꯩꯅ ꯀꯅꯥꯒꯤ ꯅꯨꯄꯥꯗ ꯏꯔꯥꯡ ꯇꯧꯈ꯭ꯔꯕꯒꯦ?" ꯁꯈꯤꯅ, "ꯑꯩꯈꯣꯏꯕꯨ ꯅꯪꯒꯤꯅꯤ ꯍꯥꯏꯈꯤꯕ꯭ꯔꯣ? ꯄꯥꯟꯕꯨ ꯄꯥꯟꯕ꯭ꯔꯥ ꯀꯩꯅꯣ?" "ꯄꯥꯟꯕ ꯄꯥꯟꯗꯕ, ꯅꯈꯣꯏꯅ ꯉꯁꯥꯏꯗꯒꯤ ꯉꯥꯡꯂꯤꯕ ꯃꯌꯥꯝꯗꯣ ꯇꯥꯒꯦꯅ ꯇꯥꯕꯅꯤ꯫ ꯑꯩꯅ ꯀꯔꯤ ꯑꯀꯥꯏꯕ ꯇꯧꯔꯒꯦ?" ꯊꯣꯏꯅꯨꯅ, "ꯑꯣ, ꯃꯤꯠ ꯅꯥꯕ ꯈꯪꯉꯤꯗꯅ, ꯃꯤꯠꯁꯦ ꯅꯥꯕ꯫ ꯑꯗꯨꯗꯤ ꯅꯥꯔꯤꯕ ꯅꯃꯤꯠꯇꯣ ꯀꯣꯊꯣꯛꯄꯤꯕ ꯇꯥꯔꯦꯗꯅ꯫ ꯍꯦ, ꯃꯤꯠꯇꯒ ꯊꯤꯟꯒꯦ ꯇꯧꯏꯅꯦ꯫ ꯑꯩꯒꯤ ꯃꯤꯠꯁꯦ ꯇꯥꯡꯂꯗꯤ ꯅꯈꯣꯏ ꯅꯃꯥ ꯅꯄꯥꯗꯨꯅ ꯁꯤꯡꯗꯧꯔꯤꯕ꯭ꯔꯥ ꯍꯥ? ꯃꯤꯕꯨ ꯆꯨꯝꯅ ꯐꯅ ꯌꯦꯡꯕ ꯉꯝꯗ꯭ꯔꯤꯕ ꯅꯃꯤꯠꯇꯣ ꯇꯥꯡꯕꯅ ꯐꯔꯕꯅꯤ꯫ ꯅꯨꯄꯤ ꯑꯃ ꯑꯣꯏꯔꯒ ꯅꯨꯄꯤꯒꯤ ꯑꯋꯥꯕ ꯑꯗꯨꯛ ꯌꯥꯝꯅ ꯈꯪꯗꯕ꯫" ꯁꯈꯤꯅ, "ꯑꯦ, ꯅꯪꯒꯤ ꯑꯋꯥꯕ ꯈꯪꯉꯦ ꯍꯥꯏꯗꯅ ꯑꯩꯈꯣꯏꯅ ꯅꯪꯒꯤ ꯅꯨꯄꯥ ꯑꯃ ꯊꯤꯕꯤꯌꯨ ꯍꯥꯏꯔꯣ ꯑꯗꯨꯗꯤ?" "ꯈꯪꯕ꯭ꯔꯥ ꯅꯪ? ꯑꯗꯨꯛ ꯌꯥꯝꯅ ꯆꯥꯎꯈꯠꯇꯕ ꯋꯥꯉꯥꯡ꯫ ꯑꯦ, ꯑꯩꯉꯣꯟꯗꯒ ꯈꯨꯄꯥꯛꯅꯒ ꯊꯥꯏꯅꯦ꯫ ꯃꯁꯤ, ꯃꯁꯤ, ꯅꯪꯁꯨ ꯑꯗꯨꯗꯤ꯫" ꯁꯤ ꯍꯥꯏꯗꯨꯅ ꯂꯥꯏꯕꯤꯕꯨ ꯅꯝꯁꯤꯟꯗꯨꯅ ꯐꯨꯔꯝꯃꯤ꯫ ꯃꯈꯣꯏꯅ ꯑꯗꯨꯝꯅ ꯂꯝꯕꯤꯗ ꯈꯠꯅꯔꯤꯕ ꯑꯗꯨ ꯎꯕꯗ ꯈꯨꯜꯒꯤ ꯃꯤꯌꯥꯝ ꯆꯪꯂꯛꯇꯨꯅ ꯈꯥꯝꯗꯣꯛꯂꯝꯃꯤ꯫ ꯑꯗꯨꯒ ꯂꯥꯏꯕꯤꯁꯨ ꯃꯌꯨꯝꯗ ꯍꯜꯂꯛꯂꯝꯃꯤ꯫ ꯃꯍꯥꯛ ꯏꯃꯨꯡꯗꯒ ꯆꯪꯗꯕ ꯃꯈꯩ ꯌꯦꯅꯈꯥꯗ ꯐꯝꯗꯨꯅ ꯀꯞꯂꯝꯃꯤ꯫ ꯃꯊꯪꯒꯤ ꯅꯨꯃꯤꯠꯇꯁꯨ ꯍꯥꯟꯅꯒꯤ ꯑꯗꯨꯒꯨꯝ ꯂꯥꯏꯕꯤꯗꯨ ꯈꯨꯂꯪ ꯀꯨꯝꯂꯛꯂꯝꯃꯤ꯫ ꯂꯧꯕꯨꯛꯇꯅꯤ꯫ ꯅꯨꯄꯤ ꯑꯃꯅ ꯍꯪꯂꯛꯂꯝꯃꯤ, "ꯂꯥꯏꯕꯤ, ꯅꯪꯕꯨ ꯉꯔꯥꯡ ꯀꯔꯤꯃꯠꯇ ꯁꯣꯛꯇꯕ꯭ꯔꯣ? ꯅꯠꯇꯦ, ꯀꯃꯥꯏ ꯇꯧꯗꯅ ꯈꯠꯅꯔꯨꯔꯤꯅꯣꯕ?" "ꯁꯣꯛꯇꯦꯗ ꯏꯆꯦ꯫ ꯈꯪꯗꯦ, ꯑꯩꯁꯨ ꯉꯥꯏꯍꯥꯛꯀꯤ ꯑꯁꯥꯎꯕꯗꯣ ꯐꯥꯊꯕ ꯉꯝꯍꯧꯗ꯭ꯔꯦ꯫ ꯀꯣꯟꯅꯊꯪꯗ ꯏꯀꯥꯏꯕ ꯐꯥꯎꯔꯛꯑꯦ, ꯃꯈꯣꯏꯒꯤ ꯃꯤꯁꯤꯡ ꯑꯗꯨꯒ ꯃꯥꯟꯅꯔꯨꯔꯤꯕꯗꯣ꯫" ꯑꯉꯧꯕꯤꯅ, "ꯑꯗꯣ ꯅꯪꯕꯨ ꯑꯗꯨꯃꯥꯏꯅ ꯁꯨꯝ ꯂꯩꯔꯒꯦ ꯍꯥꯏꯅ ꯈꯜꯂꯕ꯭ꯔꯣ? ꯅꯆꯥ ꯑꯅꯤꯁꯤꯕꯨ ꯅꯪ ꯅꯇꯣꯝꯇꯅ ꯌꯣꯛꯄ ꯉꯝꯒꯗꯧꯔꯤꯕ꯭ꯔꯕ?" "ꯏꯗꯣꯝꯆꯥ, ꯑꯩꯒꯤ ꯏꯆꯥꯕꯨ ꯑꯩ ꯏꯇꯣꯝꯇꯅ ꯌꯣꯛꯇꯅ ꯀꯅꯥꯅ ꯌꯣꯛꯄꯤꯒꯅꯤ?" "ꯑꯗꯨ ꯅꯠꯇꯦꯅꯦ ꯏꯗꯣꯝꯆꯥꯅ ꯍꯪꯂꯤꯕꯗꯤ꯫ ꯑꯩꯈꯣꯏꯒꯤ ꯁꯃꯥꯖ ꯑꯁꯦ ꯍꯤꯡꯕ ꯌꯥꯝꯅ ꯂꯨꯏ꯫ ꯅꯨꯄꯤꯅ ꯅꯨꯄꯤ ꯑꯣꯏꯕꯤꯁꯤꯡꯕꯨ ꯍꯟꯊꯅ ꯌꯦꯡꯕ ꯁꯃꯥꯖꯅꯦ꯫ ꯑꯗꯨꯅꯤ ꯉꯔꯥꯡꯁꯨ ꯊꯣꯛꯂꯤꯕ ꯊꯧꯗꯣꯛꯇꯣ꯫ ꯑꯗꯨꯕꯨꯅꯦ, ꯏꯗꯣꯝꯆꯥꯅ ꯍꯥꯏꯔꯤꯕꯁꯤꯗꯤ ꯅꯪꯁꯦ ꯌꯨꯝ ꯑꯃꯨꯛ ꯄꯥꯜꯍꯟꯅꯤꯡꯉꯤ, ꯑꯗꯨꯒ ꯅꯄꯨꯔꯣꯏꯕ ꯑꯗꯨꯒ ꯅꯤꯡꯊꯤꯅ ꯅꯆꯥꯁꯤꯡꯁꯦ ꯌꯣꯛꯍꯟꯅꯤꯡꯉꯤꯅꯦ꯫" "ꯀꯥꯏꯗꯩꯅꯣꯗ ꯏꯗꯣꯝꯆꯥ, ꯅꯨꯄꯥ ꯑꯃꯒꯤ ꯍꯥꯛꯇꯛꯇ ꯑꯁꯨꯛ ꯑꯋꯥꯕ ꯐꯪꯂꯕ ꯑꯩꯅ ꯅꯨꯄꯥ ꯑꯃꯒ ꯑꯃꯨꯛ ꯅꯛꯅꯕ ꯑꯩ ꯄꯥꯝꯗ꯭ꯔꯦ꯫ ꯏꯆꯥꯁꯤꯡꯁꯦ ꯌꯣꯛꯇꯨꯅ ꯄꯨꯟꯁꯤ ꯆꯨꯞꯄ ꯑꯩ ꯈꯥꯡꯂꯒꯦ꯫" "ꯅꯪꯕꯨ ꯃꯤꯌꯥꯝꯒꯤ ꯃꯤꯅꯣꯛ ꯃꯩꯁꯥ ꯃꯌꯥꯝꯁꯦ ꯈꯥꯡꯕ ꯉꯝꯂꯗ꯭ꯔꯅꯦ? ꯑꯃꯨꯛꯇꯗꯤ ꯋꯥꯈꯜ ꯈꯟꯈꯣꯅꯦ ꯅꯪꯕꯨ꯫ ꯏꯗꯣꯝꯆꯥꯅ ꯍꯥꯏꯔꯤꯕꯁꯦ ꯅꯪꯕꯨ ꯅꯨꯡꯁꯤꯕꯒꯤꯅꯤꯅꯦ꯫ ꯅꯪꯅ ꯋꯥꯒꯗꯕꯗꯣ ꯅꯨꯡꯉꯥꯏꯇꯗꯨꯅ ꯍꯥꯏꯔꯤꯕꯅꯤꯅꯦ꯫" "ꯋꯥꯔꯁꯨ ꯏꯆꯥꯁꯤꯡꯒꯤꯗꯃꯛ ꯋꯥꯖꯕꯅꯦ꯫ ꯏꯔꯥꯏꯕꯛꯀꯤꯅꯤ ꯈꯟꯗꯣꯛꯇꯨꯅ ꯍꯤꯡꯂꯒꯦ꯫" ꯊꯥꯏꯕꯦꯝꯃꯅ, "ꯍꯣꯏꯗ, ꯑꯗꯨꯅꯁꯨ ꯐꯔꯦ꯫ ꯅꯨꯄꯤ ꯑꯩꯈꯣꯏꯗꯤ ꯅꯨꯄꯥ ꯌꯥꯎꯗ꯭ꯔꯁꯨ ꯍꯤꯡꯕ ꯉꯝꯃꯤ ꯀꯩꯅꯣ꯫ ꯅꯨꯄꯥ ꯃꯈꯣꯏꯗꯅ ꯅꯨꯄꯤ ꯌꯥꯎꯗꯅ ꯍꯤꯡꯕ ꯉꯝꯗꯕꯒꯤ ꯋꯥꯅꯤ꯫" ꯑꯉꯧꯕꯤꯅ, "ꯑꯗꯨꯕꯨꯗꯤ ꯆꯨꯝꯕ꯫ ꯑꯗꯨꯕꯨ ꯃꯆꯥꯁꯤꯡꯁꯤꯁꯨ ꯄꯤꯛꯂꯤꯕꯅꯤꯅ ꯃꯥꯅ ꯍꯦꯛ ꯅꯥꯔꯛ ꯌꯦꯛꯂꯛꯑꯦꯅ ꯈꯜꯂꯣ, ꯃꯈꯣꯏꯒꯤꯗꯃꯛꯇ ꯂꯦꯞꯄꯤꯅꯕ ꯀꯅꯥꯁꯨ ꯂꯩꯔꯣꯏꯗꯧꯔꯤꯕꯅꯤꯅꯦ꯫ ꯃꯅꯦꯝ ꯃꯀꯨꯗꯨꯅ ꯀꯟꯗꯅ ꯆꯪ ꯆꯪ ꯂꯥꯎꯅ ꯂꯣꯏꯅ ꯂꯩꯔꯤꯕ ꯑꯣꯏꯔꯕꯗꯤ ꯐꯕ, ꯑꯗꯨꯁꯨ ꯑꯃꯠꯇ ꯂꯩꯇ꯭ꯔꯦꯗꯣ꯫" ꯊꯥꯏꯕꯦꯝꯃꯅ, "ꯑꯗꯨꯒꯤꯕꯨ ꯅꯥꯔꯛ ꯌꯦꯛꯂꯛꯑꯦꯅ ꯈꯜꯂꯁꯨ ꯑꯩꯈꯣꯏ ꯑꯁꯨꯛ ꯌꯥꯝꯅ ꯂꯩꯔꯤꯕꯁꯤꯗꯤ ꯅꯪꯕꯨ ꯀꯩꯁꯨ ꯍꯨꯟꯗꯣꯛꯑꯣꯏ, ꯀꯩꯗꯧꯔꯒꯦ?" ꯑꯉꯧꯕꯤꯅ, "ꯍꯣ, ꯑꯩꯈꯣꯏꯁꯨ ꯆꯪꯅꯤꯌꯦ, ꯌꯦꯡꯅꯤ꯫ ꯑꯗꯨꯕꯨ ꯅꯨꯃꯤꯠ ꯆꯨꯞꯄ ꯃꯈꯣꯏꯗ ꯂꯩꯗꯨꯅ ꯄꯥꯡꯕꯗꯤ ꯉꯝꯕ ꯅꯠꯇꯦꯗꯅ꯫ ꯁꯦꯜ ꯁꯤꯈꯩ ꯆꯪꯅꯤ ꯍꯥꯏꯕꯗ ꯅꯣꯡꯃꯒꯤ ꯆꯔꯥ ꯇꯥꯜꯂꯤꯕ ꯑꯩꯈꯣꯏꯅ ꯀꯌꯥꯝꯕꯨ ꯃꯇꯦꯡ ꯄꯥꯡꯕ ꯉꯝꯂꯨꯅꯤ?" ꯊꯥꯏꯕꯦꯝꯃꯅ, "ꯆꯨꯝꯃꯤꯅꯦ ꯑꯗꯨꯁꯨ꯫ ꯈꯪꯗꯦꯗ ꯇꯧꯔꯤꯁꯦ, ꯍꯤꯡꯕꯁꯦ ꯌꯥꯝ ꯂꯨꯔꯦ꯫" ꯉꯁꯤꯗꯤ ꯂꯥꯏꯕꯤꯗꯣ ꯈꯨꯂꯪ ꯀꯨꯝꯗ꯭ꯔꯦ꯫ ꯍꯝꯕꯤꯅ ꯃꯈꯣꯏꯒꯤ ꯏꯃꯨꯡꯒꯤ ꯊꯕꯛ ꯈꯔ ꯂꯩꯕ ꯑꯗꯨ ꯑꯃꯨꯛꯇ ꯂꯣꯏꯁꯤꯜꯂꯨ ꯍꯥꯏꯕꯗꯒꯤ ꯍꯝꯕꯤ ꯍꯣꯏꯗ ꯑꯣꯏꯅ ꯂꯥꯛꯂꯝꯃꯤ꯫ "ꯂꯥꯏꯕꯤ, ꯅꯪ ꯂꯥꯛꯑꯕꯔꯣ? ꯆꯪꯉꯣ, ꯆꯪꯉꯣ꯫ ꯑꯩꯈꯣꯏꯒꯤꯁꯨꯅꯦ, ꯅꯪꯒꯨꯝꯕꯤ ꯃꯈꯣꯡ ꯌꯥꯡꯕꯤ ꯏꯃꯧ ꯑꯃꯇꯪ ꯂꯩꯔꯕꯗꯤ ꯀꯌꯥꯗ ꯅꯨꯡꯉꯥꯏꯈ꯭ꯔꯅꯤꯗꯣ꯫" "ꯂꯥꯛꯑꯦ, ꯏꯃꯥꯕꯣꯛ꯫" "ꯑꯩꯁꯦ ꯅꯪ ꯂꯥꯛꯄ ꯉꯥꯏꯗꯨꯅ ꯂꯩꯔꯕꯅꯤ꯫ ꯏꯄꯥꯝꯗ ꯏꯄ꯭ꯋꯥ ꯅꯨꯄꯥ ꯅꯥꯔꯦ ꯍꯥꯏꯗꯨꯅ ꯄꯥꯎ ꯂꯥꯛꯏ꯫ ꯑꯩ ꯉꯥꯏꯍꯥꯛ ꯌꯧꯔꯨꯗ꯭ꯔꯕꯗꯤ ꯅꯨꯡꯉꯥꯏꯔꯔꯣꯏ꯫ ꯑꯗꯨꯒꯅꯦ, ꯅꯪꯒꯤ ꯅꯄꯟꯊꯧꯁꯨ ꯀꯩꯊꯦꯜ ꯊꯣꯛꯈꯤꯕꯅꯤ꯫ ꯃꯥꯅ ꯍꯟꯖꯤꯜꯂꯛꯑꯒ ꯅꯪ ꯑꯗꯨꯝ ꯍꯥꯏꯔꯣꯀꯣ꯫" "ꯍꯣꯏ, ꯏꯃꯥꯕꯣꯛ꯫ ꯌꯨꯝꯂꯣꯝꯗ ꯉꯝꯗꯕ ꯌꯥꯎꯏ ꯍꯥꯏꯔꯤꯕꯨ ꯀꯌꯥꯝ ꯀꯟꯅ ꯉꯝꯗ꯭ꯔꯤꯅꯣ?" "ꯍꯥ, ꯑꯍꯜ ꯂꯩꯅꯥ ꯍꯥꯏꯕꯗꯨꯅꯤ ꯏꯕꯦꯝꯃ, ꯆꯥꯛ ꯄꯨꯈꯝ ꯑꯃꯠꯇꯗ ꯆꯥꯃꯤꯟꯅꯔꯛꯂꯤꯕ ꯏꯆꯤꯜ ꯏꯄ꯭ꯋꯥꯅꯤ ꯑꯗꯨꯉꯥꯏ꯫ ꯌꯨꯝ ꯄꯥꯟꯅꯈ꯭ꯔꯕꯅꯤꯅ ꯃꯥꯒꯤ ꯃꯥꯒꯤ ꯉꯝꯅꯕ ꯍꯣꯠꯅꯕꯗ ꯅꯣꯡꯃꯇ ꯆꯠꯅꯗꯨꯅ ꯀꯔꯤ ꯀꯝꯗꯧꯔꯤ, ꯆꯥꯛ ꯆꯔꯥ ꯑꯃꯠꯇ ꯍꯔꯥꯎ ꯍꯔꯥꯎ ꯆꯥꯃꯤꯟꯅꯕ ꯐꯪꯕ ꯅꯠꯇ꯭ꯔꯦ꯫ ꯁꯤꯔꯝꯗꯥꯏꯗ ꯆꯠꯂꯦ ꯍꯥꯏꯕꯗꯨꯅꯤ ꯇꯧꯔꯤꯕꯁꯦ꯫ ꯑꯗꯨꯗꯤꯅꯦ, ꯏꯃꯥꯕꯣꯛ ꯊꯣꯛꯑꯦꯀꯣ, ꯅꯪ ꯈꯔ ꯍꯥꯏꯔꯣꯀꯣ꯫" ꯂꯥꯏꯕꯤ ꯆꯥꯛꯈꯨꯝꯗ ꯆꯥꯏꯔꯤꯕ ꯑꯃꯣꯠ ꯑꯀꯥꯏ ꯃꯌꯥꯝ ꯑꯗꯣ ꯁꯨꯝ ꯂꯣꯏꯁꯤꯜꯂꯤ꯫ ꯇꯥꯟꯖꯥ ꯑꯗꯨꯗ ꯅꯦꯝꯕꯁꯨ ꯍꯟꯖꯤꯜꯂꯛꯂꯝꯃꯤ꯫ ꯃꯥꯅ ꯆꯪꯂꯛꯄꯗ ꯂꯥꯏꯕꯤꯈꯛ ꯃꯈꯣꯏꯒꯤ ꯃꯌꯨꯝꯗꯨꯗ ꯎꯔꯝꯃꯤ꯫ "ꯂꯥꯏꯕꯤ, ꯅꯃꯥꯕꯣꯛꯇꯤ ꯎꯗꯦ, ꯀꯔꯣꯝꯗ ꯂꯩꯈ꯭ꯔꯒꯦꯅꯦ ꯃꯥꯕꯨ?" ꯂꯥꯏꯕꯤ ꯃꯃꯥꯕꯣꯛꯅ ꯍꯥꯏꯔꯝꯂꯤꯕ ꯋꯥꯁꯤꯡ ꯑꯗꯣ ꯅꯦꯝꯕꯗ ꯇꯝꯂꯝꯃꯤ꯫ ꯅꯦꯝꯕ ꯃꯥꯒꯤ ꯅꯨꯄꯤ ꯆꯠꯊꯣꯛꯈꯤ ꯈꯪꯂꯕꯗ ꯋꯥꯔꯤ ꯁꯥꯕ ꯍꯧꯔꯛꯂꯝꯃꯤ꯫ "ꯅꯪꯕꯨ ꯅꯨꯡꯁꯥ ꯃꯔꯛꯇ ꯈꯨꯂꯪ ꯀꯨꯝꯕ ꯁꯦꯜ ꯇꯥꯟꯕ ꯆꯠꯂꯤꯕꯗꯨꯕꯨ ꯋꯥꯗ꯭ꯔꯅꯦ?" "ꯏꯄꯟꯊꯧ, ꯋꯥꯕꯒ ꯊꯤꯕ ꯌꯥꯕ ꯅꯠꯇꯦꯗ꯫ ꯄꯨꯛꯀꯤ ꯂꯥꯟꯗ ꯉꯝꯅꯕ ꯍꯣꯠꯅꯕꯗ ꯋꯥꯔꯦ ꯍꯥꯏꯗꯨꯅ ꯂꯩꯊꯣꯛꯂꯕꯗꯤ ꯏꯆꯥꯁꯤꯡ ꯆꯔꯥ ꯍꯦꯟꯗꯨꯅ ꯇꯣꯛꯀꯗꯧꯔꯤꯕꯅꯤ꯫" "ꯅꯨꯡꯉꯥꯏꯇꯦꯅꯦ, ꯅꯍꯥ ꯑꯗꯨꯛ ꯑꯣꯏꯔꯤꯕ, ꯇꯒꯠ ꯇꯒꯠ ꯇꯦꯛꯂꯤꯕꯤ, ꯀꯦꯗꯅ ꯃꯧꯗꯅ ꯂꯩꯒꯗꯕ ꯅꯪꯅ ꯀꯥꯂꯦꯟꯒꯤ ꯀꯠꯊꯦꯛꯂꯕ ꯅꯨꯡꯁꯥ ꯃꯔꯛꯇ ꯊꯣꯛꯇꯨꯅ ꯁꯦꯜ ꯇꯥꯟꯕꯗꯣ꯫" "ꯏꯄꯟꯊꯧ, ꯂꯥꯏꯕꯛꯀꯤꯅꯤ ꯍꯥꯏꯕꯗꯨꯅꯤ꯫ ꯑꯩꯅ ꯍꯧꯖꯤꯛ ꯍꯤꯡꯂꯤꯕ ꯄꯨꯟꯁꯤꯁꯦ ꯄꯥꯝꯗ꯭ꯔꯦ ꯍꯥꯏꯗꯨꯅ ꯑꯃ ꯁꯤꯜꯂꯨꯕꯁꯨ ꯌꯥꯕ ꯅꯠꯇꯕꯅꯤꯅ꯫" "ꯄꯥꯝꯗ꯭ꯔꯗꯤ ꯀꯣꯛ ꯁꯤꯟꯕ ꯌꯥꯏꯅ ꯀꯩꯅꯣ꯫" "ꯀꯥꯏꯗꯩꯅꯣꯗ, ꯑꯣꯟꯊꯣꯛ ꯑꯣꯟꯊꯣꯛꯄ꯫" "ꯂꯥꯏꯕꯤ, ꯑꯩꯒꯤꯁꯨ ꯏꯆꯥ ꯂꯩꯕ ꯅꯠꯇꯦ꯫ ꯅꯃꯥꯕꯣꯛ ꯍꯅꯨꯕꯤꯁꯤꯒ ꯑꯩꯒꯗꯅꯤ ꯂꯩꯔꯤꯕ꯫ ꯂꯟ ꯊꯨꯝ ꯍꯥꯏꯔ ꯄꯩꯕ ꯃꯈꯩ ꯂꯩꯔꯤꯕꯅꯤ꯫ ꯑꯗꯣ ꯍꯌꯦꯡ ꯑꯩꯈꯣꯏꯅ ꯂꯩꯈꯤꯗ꯭ꯔꯕ ꯃꯇꯝꯗ ꯃꯄꯨ ꯄꯥꯟꯗꯕ ꯍꯥꯏꯕꯗꯣ ꯑꯣꯏꯍꯧꯗꯧꯔꯕꯅꯤꯅꯦ꯫" ꯅꯦꯝꯕꯅ ꯉꯥꯡꯂꯤꯕ ꯋꯥꯗꯨ ꯇꯥꯕꯗ ꯂꯥꯏꯕꯤ ꯀꯔꯤꯁꯨ ꯈꯨꯝꯗꯅ ꯑꯗꯨꯃꯛ ꯇꯥꯔꯤ꯫ ꯅꯦꯝꯕꯁꯨ ꯃꯈꯥ ꯇꯥꯔꯛꯂꯝꯃꯤ꯫ "ꯑꯗꯨꯅ ꯑꯩꯁꯦ ꯅꯪꯉꯣꯟꯗ ꯋꯥ ꯑꯃꯗꯤ ꯍꯥꯏꯒꯦ ꯈꯜꯂꯤ꯫ ꯑꯩꯅ ꯍꯥꯏꯒꯗꯧꯔꯤꯕ ꯋꯥ ꯑꯁꯤ ꯅꯪꯒꯤꯁꯨ ꯐꯅꯕ, ꯑꯩꯈꯣꯏꯒꯤꯁꯨ ꯀꯥꯏꯗꯅꯕ ꯋꯥꯅꯤꯀꯣ꯫ ꯅꯪ ꯋꯥꯈꯜ ꯃꯨꯟꯅ ꯈꯜꯂꯨ꯫" "ꯀꯩ ꯋꯥ ꯑꯣꯏꯕꯤꯔꯕꯅꯣ, ꯏꯄꯟꯊꯧ?" "ꯅꯪ ꯑꯩꯒꯤ ꯅꯨꯄꯤ ꯑꯇꯣꯝꯕꯤ ꯑꯣꯏꯔꯣ꯫ ꯑꯩꯒꯤꯗ ꯑꯩꯈꯣꯏ ꯄꯨꯟꯅ ꯂꯩꯔꯁꯤ꯫ ꯑꯩꯒꯤ ꯂꯩꯔꯤꯕ ꯂꯟ ꯊꯨꯝ ꯄꯨꯝꯕ ꯅꯃꯥ ꯅꯆꯥꯒꯤ ꯑꯣꯏꯔꯣ꯫" "ꯀꯔꯤ ꯍꯥꯏꯕ? ꯑꯩꯕꯣ?" "ꯇꯞꯅ ꯉꯥꯡꯉꯨꯅꯦ꯫ ꯅꯪꯁꯨ ꯈꯜꯂꯨꯅꯦ꯫ ꯅꯪ ꯍꯧꯖꯤꯛ ꯅꯄꯨꯔꯣꯏꯕ ꯂꯩꯕꯁꯨ ꯅꯠꯇꯦ꯫ ꯅꯆꯥ ꯑꯅꯤꯁꯤꯒꯤ ꯍꯣꯠꯅꯕꯗ ꯅꯪꯅ ꯋꯥꯔꯤꯕ ꯃꯌꯥꯝꯗꯣ ꯀꯣꯛꯅꯕꯅꯤꯅꯦ ꯑꯩꯅ ꯍꯥꯏꯕꯤꯔꯤꯕꯁꯦ꯫" "ꯑꯩꯕꯨ ꯏꯄꯨꯔꯣꯏꯕ ꯂꯩꯇ꯭ꯔꯦ, ꯂꯩꯇꯦ ꯂꯥꯏꯔꯦ ꯍꯥꯏꯗꯨꯅ ꯑꯗꯨꯛ ꯍꯟꯊꯅ ꯌꯦꯡꯕꯤꯔꯤꯕ꯭ꯔꯥ? ꯏꯄꯥꯒꯨꯝꯕ ꯑꯍꯜ ꯑꯃꯅꯤ ꯈꯜꯂꯒ ꯅꯐꯝꯗ ꯊꯝꯂꯝꯕ ꯏꯖꯠ ꯄꯨꯝꯕ ꯉꯁꯤꯗꯒꯤ ꯂꯣꯏꯔꯕꯅꯤ꯫" "ꯇꯞꯊꯧꯅꯦ ꯅꯪꯕꯣ꯫ ꯉꯥꯏꯍꯥꯛꯀꯤ ꯑꯁꯥꯎꯕꯅ ꯀꯥꯟꯅꯕ ꯀꯔꯤꯁꯨ ꯄꯨꯔꯛꯂꯣꯏꯅꯦ꯫" ꯑꯗꯨꯒꯤ ꯁꯔꯨꯛꯄꯨꯗꯤ ꯑꯩꯅ ꯍꯥꯏꯔꯤꯕꯁꯤ ꯌꯥꯎꯅꯦ꯫ ꯅꯪꯕꯨ ꯅꯨꯡꯁꯤꯕꯒꯤ ꯍꯥꯏꯔꯤꯕꯅꯤ꯫ ꯅꯠꯇ꯭ꯔꯒ ꯅꯪꯒꯤꯁꯤ ꯑꯩꯕꯨ ꯍꯅꯨꯔꯦ ꯍꯥꯏꯗꯨꯅ ꯄꯥꯝꯗ꯭ꯔꯤꯕ꯭ꯔꯥꯅꯦ? ꯃꯤ ꯐꯠꯇ, ꯃꯤꯒꯤ ꯋꯥꯈꯜ ꯈꯟꯕ ꯉꯝꯗꯕ꯫ ꯑꯩ ꯅꯪꯅ ꯈꯜꯂꯤꯕ ꯑꯗꯨꯒꯨꯝꯕ ꯃꯈꯜꯒꯤ ꯃꯤꯗꯣ ꯑꯩ ꯅꯠꯇꯦ꯫ ꯑꯩꯒꯤ ꯁꯤꯡꯂꯤꯗ ꯏꯅ ꯆꯦꯜꯂꯤꯕ ꯃꯈꯩ ꯏꯆꯥꯒꯤꯗꯃꯛ ꯂꯝꯂꯥꯟꯕ ꯀꯅꯥꯒꯤ ꯃꯇꯦꯡꯁꯨ ꯂꯧꯔꯣꯏ꯫ ꯅꯪꯒꯤꯗꯨꯅ ꯑꯄꯪꯕꯒꯤ ꯋꯥꯅꯤꯗꯅ꯫ ꯑꯩꯅ ꯍꯥꯏꯔꯤꯕ ꯋꯥꯁꯤ ꯌꯥꯝꯅ ꯁꯤꯡꯕꯤ ꯀꯣꯛ ꯌꯥꯝꯅ ꯂꯩꯕꯤ ꯅꯨꯄꯤ ꯑꯃ ꯑꯣꯏꯔꯕꯗꯤ ꯉꯁꯥꯏꯅ ꯍꯔꯥꯎꯅ ꯌꯥꯔꯗꯕꯅꯤꯅꯦ, ꯃꯆꯥꯁꯤꯡꯒꯤ ꯈꯜꯂꯒ꯫ ꯑꯩ ꯏꯖꯠ ꯂꯩꯇꯕꯤ ꯅꯨꯄꯤ ꯅꯠꯇꯦ꯫ ꯏꯄꯨꯔꯣꯏꯕ ꯌꯥꯎꯗ꯭ꯔꯕꯁꯨ ꯃꯃꯥ ꯑꯩꯅ ꯏꯆꯥꯒꯤꯗꯃꯛꯇ ꯍꯤꯡꯒꯅꯤ꯫ ꯏꯆꯥꯁꯤꯡꯅ ꯃꯤꯔꯛ ꯇꯤꯟꯕꯗ ꯃꯃꯥꯏ ꯆꯣꯞꯅꯕ ꯑꯩꯅ ꯇꯧꯔꯣꯏ꯫ ꯄꯪꯈ꯭ꯔꯦꯗ ꯅꯨꯄꯤ ꯃꯆꯥ ꯅꯪꯁꯦ꯫ ꯂꯩꯔꯤꯕ ꯁꯝꯄꯇꯤ ꯃꯌꯥꯝꯁꯤꯒꯤ ꯃꯄꯨ ꯑꯣꯏꯖꯧ ꯍꯥꯏꯕꯒꯤꯕꯨ ꯑꯗꯨꯛ ꯁꯥꯎꯔꯤꯕꯅꯤꯅꯦ꯫ ꯑꯩ ꯄꯥꯝꯗꯦ꯫ ꯑꯩꯒꯤ ꯏꯄꯨꯔꯣꯏꯕꯅ ꯊꯝꯂꯝꯕ ꯌꯨꯝꯐꯝ ꯑꯗꯨꯗꯒꯤ ꯍꯦꯟꯕ ꯑꯩꯅ ꯀꯅꯥꯒꯤ ꯃꯔꯟꯁꯨ ꯑꯄꯥꯝꯕ ꯃꯤꯍꯧꯕ ꯂꯩꯇꯦ ꯍꯥꯏꯕꯁꯦ ꯅꯪ ꯈꯪꯉꯣ꯫ ꯉꯥꯏꯈꯣꯁꯦ, ꯉꯥꯏꯈꯣꯅꯦ꯫ ꯑꯩꯅ ꯍꯥꯏꯔꯤꯕ ꯋꯥꯁꯤꯗ ꯅꯪꯅ ꯈꯨꯜ ꯂꯩꯀꯥꯏ ꯃꯤꯌꯥꯝ ꯃꯃꯥꯡꯗ ꯏꯀꯥꯏ ꯍꯥꯏꯔꯒꯅ ꯑꯩꯈꯣꯏꯗ ꯂꯩꯔꯨ ꯂꯥꯛꯑꯣꯗꯅ꯫ ꯅꯪ ꯑꯩꯒꯤ ꯃꯔꯤꯗꯨ ꯂꯣꯠꯂꯒ ꯑꯗꯨꯃꯛ ꯂꯣꯏꯔꯦ꯫ ꯀꯔꯤꯅꯣ? ꯅꯆꯥꯒꯨꯝꯕ ꯑꯩꯉꯣꯟꯗ ꯅꯪꯅ ꯍꯟꯖꯤꯟ ꯍꯟꯖꯤꯟ ꯍꯥꯏꯔꯤꯕ ꯋꯥꯗꯨꯕꯣ? ꯅꯪ, ꯑꯩꯅ ꯏꯃꯥꯕꯣꯛꯇꯁꯨ ꯁꯣꯏꯗꯅ ꯍꯥꯏꯒꯅꯤ꯫ ꯈꯨꯜ ꯃꯤꯌꯥꯝ ꯄꯨꯝꯕꯗ ꯅꯪꯒꯤ ꯅꯔꯝꯆꯠꯇꯣ ꯑꯩꯅ ꯐꯣꯡꯕꯤꯒꯅꯤ꯫ ꯉꯥꯏꯈꯣꯅꯦ, ꯀꯔꯤꯅꯣ ꯆꯦꯟꯈꯤꯒꯦ ꯇꯧꯔꯤꯕꯗꯨꯅ? ꯊꯥꯗꯣꯛꯑꯣ, ꯊꯥꯗꯣꯛꯑꯣ, ꯊꯥꯗꯣꯛꯑꯣ ꯍꯥꯏꯕꯅꯦ꯫ ꯑꯩꯅ ꯃꯤꯌꯥꯝ ꯇꯥꯅꯕ ꯂꯥꯎꯗ꯭ꯔꯤꯉꯩꯗ ꯊꯥꯗꯣꯛꯄꯅ ꯅꯪꯒꯤ ꯑꯐꯕ ꯑꯣꯏꯒꯅꯤ꯫ ꯏꯊꯛꯀꯤ ꯑꯍꯟꯅꯤ, ꯑꯩ ꯊꯧꯒꯜꯂꯣꯟ ꯀꯥꯏꯅꯤꯡꯗꯦ꯫ ꯊꯥꯗꯣꯛꯀꯅꯤꯅꯦ, ꯅꯪꯒꯤ ꯈꯨꯗꯥꯡꯁꯤꯗꯤ ꯑꯩꯅ ꯁꯣꯏꯗꯅ ꯊꯥꯗꯣꯛꯀꯅꯤꯅꯦ꯫ ꯑꯗꯨꯒ ꯅꯪꯁꯦ ꯌꯥꯝꯅ ꯇꯨꯁꯣꯜꯂꯕꯤ, ꯂꯨꯈ꯭ꯔꯥꯕꯤ ꯑꯃꯅꯤ ꯍꯥꯏꯕꯁꯤꯁꯨ ꯑꯩꯅ ꯈꯪꯏ꯫ ꯀꯔꯤꯒꯨꯝꯕ ꯉꯁꯤꯒꯤ ꯋꯥꯔꯤ ꯑꯁꯤ ꯅꯥꯀꯣꯡ ꯑꯅꯤ ꯍꯦꯛ ꯁꯨꯍꯜꯂꯛꯂꯕ, ꯑꯩꯅ ꯅꯪꯕꯨ ꯁꯣꯏꯗꯅ ꯕꯗꯅꯥꯝ ꯄꯤꯒꯅꯤ ꯍꯥꯏꯕꯁꯤꯃꯗꯤ ꯅꯪ ꯈꯪꯉꯨ꯫ ꯂꯥꯏꯕꯤꯗꯨ ꯃꯌꯨꯝ ꯌꯧꯔꯛꯂꯒ ꯏꯃꯨꯡꯗ ꯐꯝꯗꯨꯅ ꯀꯞꯂꯤ꯫ ꯃꯈꯣꯏ ꯃꯄꯥ, ꯅꯪꯗꯤ ꯆꯠꯈ꯭ꯔꯦ꯫ ꯅꯆꯥ ꯑꯃꯗꯤ ꯑꯩꯕꯨ ꯎꯔꯝꯗꯅ ꯅꯪ ꯌꯥꯎꯗꯅ ꯍꯤꯡꯍꯧꯕ ꯑꯩꯒꯤ ꯄꯨꯟꯁꯤ ꯑꯁꯤꯗꯤ ꯃꯤꯅꯣꯛ ꯃꯩꯁꯥ ꯃꯔꯛꯇ ꯑꯋꯥꯕꯅ ꯄꯤꯛ ꯊꯜꯂꯦ꯫ ꯅꯪꯕꯨ ꯏꯃꯥ ꯏꯆꯥꯒꯤ ꯏꯊꯧꯁꯤ ꯌꯦꯡꯕ ꯉꯝꯂꯤꯕ꯭ꯔꯣ? ꯃꯈꯣꯏ ꯃꯄꯥ, ꯅꯪꯗꯤ ꯆꯠꯈ꯭ꯔꯦ꯫ ꯅꯆꯥ ꯑꯃꯗꯤ ꯑꯩꯕꯨ ꯎꯔꯝꯗꯅ ꯅꯪ ꯌꯥꯎꯗꯅ ꯍꯤꯡꯍꯧꯕ ꯑꯩꯒꯤ ꯄꯨꯟꯁꯤꯁꯤꯗꯤ ꯃꯤꯅꯣꯛ ꯃꯩꯁꯥ ꯃꯔꯛꯇ ꯑꯋꯥꯕꯅ ꯄꯤꯛ ꯊꯜꯂꯦ꯫ ꯅꯪꯕꯨ ꯏꯃꯥ ꯏꯆꯥꯒꯤ ꯇꯧꯁꯤ ꯌꯦꯡꯕ ꯉꯝꯂꯤꯕ꯭ꯔꯣ? ꯏꯃꯥ, ꯅꯪ ꯀꯞꯄꯤꯔꯣ? ꯄꯥꯕ ꯁꯤꯈꯤꯕꯗꯣ ꯅꯪ ꯅꯤꯡꯁꯤꯡꯂꯤꯔꯣ? ꯅꯤꯡꯁꯤꯡꯉꯤ꯫ ꯏꯃꯥ ꯉꯁꯤꯗꯤ ꯅꯪꯒꯤ ꯄꯥꯕꯕꯨ ꯌꯥꯝ ꯅꯤꯡꯁꯤꯡꯉꯤ꯫ ꯃꯥꯅ ꯂꯩꯔꯝꯂꯕꯗꯤ ꯏꯃꯥꯅ ꯉꯁꯤ ꯀꯞꯂꯤꯕ, ꯃꯤꯅ ꯑꯩꯕꯨ ꯎꯁꯤꯠꯇ꯭ꯔꯤꯕ, ꯍꯟꯊꯅ ꯌꯦꯡꯂꯤꯕꯁꯦ ꯈꯖꯤꯛꯇꯪ ꯑꯣꯏꯔꯕꯁꯨ ꯐꯔꯝꯒꯗꯕꯅꯦ꯫ ꯃꯈꯣꯏ ꯃꯄꯥ ꯑꯩꯕꯨ ꯏꯆꯥ ꯑꯅꯤꯁꯦ ꯆꯥꯎꯗ꯭ꯔꯤ ꯐꯥꯎꯕ ꯌꯣꯛꯄ ꯉꯝꯈꯤꯒꯗ꯭ꯔꯥ? ꯑꯩ ꯄꯥꯡꯒꯜ ꯊꯣꯛꯇ꯭ꯔꯦ꯫ ꯑꯩ ꯄꯥꯡꯒꯜ ꯑꯃꯠꯇ ꯌꯥꯎꯗ꯭ꯔꯦ꯫ ꯀꯩꯒꯤꯅꯣ ꯁꯃꯥꯖ ꯑꯁꯤꯗ ꯏꯆꯥꯒꯤꯗꯃꯛ ꯍꯤꯡꯖꯒꯦ ꯈꯟꯕ ꯑꯩꯈꯣꯏꯒꯨꯝꯕꯤ ꯀꯌꯥꯕꯨ ꯑꯁꯨꯛ ꯌꯥꯝꯅ ꯇꯨꯍꯠꯄꯤꯔꯤꯕꯁꯤꯕꯨ ꯀꯔꯤꯒꯤꯅꯣ? ꯏꯃꯥ, ꯅꯪ ꯀꯞꯄꯅꯣ꯫ ꯑꯩ ꯅꯨꯡꯉꯥꯏꯇꯤꯌꯦ꯫ ꯀꯞꯄꯅꯣꯕ꯫ ꯇꯥꯆꯧ ꯑꯩꯈꯣꯏ ꯑꯅꯤꯁꯨ ꯁꯨꯈꯠ ꯈꯠꯅꯔꯔꯣꯏ꯫ ꯀꯞꯄꯅꯣꯕ꯫ ꯑꯩ ꯏꯃꯥꯅ ꯍꯥꯏꯕꯁꯨ ꯑꯗꯨꯝ ꯏꯜꯂꯒꯦꯕ꯫ ꯀꯞꯂꯔꯣꯏ ꯏꯃꯥ꯫ ꯏꯆꯥꯅ ꯅꯨꯡꯉꯥꯏꯇ꯭ꯔꯕꯗꯤ ꯑꯃꯨꯛ ꯍꯟꯅ ꯀꯞꯂꯔꯣꯏ꯫ ꯃꯈꯣꯏ ꯃꯄꯥ, ꯅꯪ ꯅꯨꯡꯉꯥꯏꯅ ꯂꯩꯌꯨꯀꯣ꯫ ꯃꯁꯤ ꯅꯠꯇꯅ ꯑꯩꯅ ꯅꯐꯝꯗ ꯍꯥꯏꯅꯤꯡꯕ ꯃꯌꯥꯝꯁꯦ ꯍꯥꯏꯔꯕꯗꯤ ꯍꯥꯏꯕꯒꯤ ꯂꯣꯏꯕ ꯅꯥꯏꯔꯔꯣꯏ꯫ ꯑꯗꯨꯕꯨ ꯅꯪ ꯐꯠꯃꯟꯗꯦ, ꯐꯠꯃꯟꯗꯦ꯫ ꯅꯆꯥ ꯑꯃꯗꯤ ꯑꯩꯕꯨ ꯀꯔꯤꯁꯨ, ꯀꯔꯤꯁꯨ ꯈꯟꯗꯅ ꯑꯗꯨꯃꯛ ꯆꯠꯈꯤꯕ ꯉꯝꯃꯦ꯫ ꯑꯁꯨꯝꯅ ꯆꯍꯤ ꯀꯌꯥ ꯍꯧꯈ꯭ꯔꯦ꯫ ꯂꯥꯏꯕꯤꯅ ꯃꯤꯅꯣꯛ ꯃꯩꯁꯥ, ꯃꯤꯌꯥꯝꯒꯤ ꯃꯩꯁꯥ ꯀꯌꯥ ꯈꯥꯡꯗꯨꯅ ꯃꯆꯥꯁꯤꯡꯕꯨ ꯆꯥꯎꯅꯕ ꯌꯣꯛꯂꯝꯃꯤ꯫ ꯑꯗꯨꯕꯨ ꯍꯧꯖꯤꯛꯇꯤ ꯃꯥꯒꯤ ꯃꯆꯥ ꯑꯅꯤꯃꯛ ꯃꯄꯨꯡ ꯃꯔꯩ ꯐꯥꯔꯛꯂꯦ꯫ ꯁꯦꯜ ꯇꯥꯟꯗꯨꯅ ꯃꯃꯥꯒꯤ ꯃꯇꯦꯡ ꯌꯥꯝꯅ ꯄꯥꯡꯂꯝꯃꯤ꯫ ꯏꯃꯥ, ꯍꯟꯗꯛꯇꯤ ꯈꯨꯔꯥꯇꯣꯝꯆꯥꯗ ꯃꯥꯒꯤ ꯂꯧꯁꯤꯡꯗꯣ ꯑꯩꯅ ꯃꯔꯤꯗꯤ ꯎꯔꯒꯦ ꯍꯥꯏꯗꯅ ꯍꯥꯏꯈ꯭ꯔꯕꯅꯤ꯫ ꯈꯨꯔꯥꯅꯁꯨ ꯌꯥꯔꯦ꯫ ꯏꯃꯥꯕꯨ ꯀꯔꯤ ꯈꯜꯂꯤꯒꯦ? ꯑꯩꯗꯤ ꯑꯗꯨꯝ ꯎꯔꯒꯦꯅ ꯈꯜꯂꯦ꯫ ꯑꯃ ꯑꯅꯤꯗꯁꯨ ꯅꯠꯇꯅ ꯅꯪꯕꯨ ꯃꯔꯤꯗꯣ ꯂꯣꯏꯅ ꯎꯕ ꯉꯝꯒꯗꯧꯔꯤꯕ꯭ꯔꯅꯦ? ꯁꯦꯜꯕꯨ ꯀꯣꯟꯅꯒꯗ꯭ꯔꯣ?" "ꯁꯦꯜꯒꯤꯗꯤ ꯌꯥꯅꯤꯗ ꯏꯃꯥ, ꯑꯗꯨꯒ ꯂꯧꯗꯣ ꯎꯕꯁꯨ ꯉꯝꯅꯤ꯫ ꯏꯃꯥ, ꯇꯧꯒꯦꯕꯨ ꯈꯜꯂꯒ ꯍꯣꯠꯅꯔꯗꯤꯅꯦ, ꯂꯣꯏꯅ ꯉꯝꯕ ꯉꯥꯛꯇꯅꯤꯗ꯫ ꯂꯧ ꯄꯔꯤ ꯑꯃꯗꯨꯗꯒꯤ ꯊꯣꯛꯂꯛꯄ ꯐꯧꯁꯤꯡꯗꯣ ꯑꯩꯈꯣꯏ ꯑꯍꯨꯝꯒꯤ ꯆꯥꯅꯕ ꯈꯥꯏꯗꯣꯛꯂꯒ ꯐꯅ ꯌꯥꯝꯅꯗꯤ ꯇꯥꯏꯕ ꯀꯣꯟꯅꯅꯦꯕ꯫" "ꯑꯣ, ꯌꯥꯔꯦ, ꯁꯦꯜꯗ ꯁꯨꯝ ꯇꯧꯔ ꯂꯩꯔꯅꯨ꯫ ꯅꯨꯄꯤ ꯄꯨꯁꯜꯂꯛꯑꯣ꯫ ꯑꯝꯇ ꯌꯦꯡꯉꯨꯅꯦ, ꯑꯩꯒꯤ ꯈꯨꯠꯀꯁꯤꯕꯨ ꯊꯕꯛ ꯁꯨꯕꯗ ꯂꯩꯁꯥꯕꯤꯒꯤ ꯃꯈꯨꯠꯀ ꯃꯥꯜꯂꯤꯕ꯭ꯔꯕ?" "ꯀꯌꯥꯗꯅꯣꯅꯦ ꯃꯕꯨꯡꯁꯤꯗ ꯉꯥꯡꯂꯤꯕꯁꯤꯕꯨ? ꯌꯦꯡꯉꯨꯅꯦ ꯃꯁꯦ꯫ ꯑꯩꯒꯤ ꯅꯨꯄꯤꯗꯨꯕꯨ ꯏꯃꯨꯡꯒꯤ ꯊꯕꯛ ꯇꯧꯍꯟꯅꯕ ꯂꯧꯗꯣꯏꯔꯅꯦ? ꯑꯩꯗꯤ ꯍꯌꯦꯡ ꯅꯨꯄꯤꯒ ꯊꯤꯔꯒ ꯊꯕꯛꯀꯗꯤ ꯃꯅꯥ ꯑꯝꯇ ꯁꯨꯍꯜꯂꯣꯏꯌꯦ꯫" ꯇꯨ, ꯉꯥꯡꯂꯤꯁꯤ ꯌꯦꯡꯉꯨꯅꯦ꯫ ꯏꯃꯥ, ꯅꯪꯒꯤ ꯅꯆꯥꯅꯨꯄꯥꯁꯦ ꯍꯌꯦꯡ ꯅꯨꯄꯤ ꯊꯤꯔꯒ ꯅꯨꯄꯤꯅ ꯉꯝꯗꯣꯏꯅꯤꯀꯣꯁꯦ꯫ ꯏꯃꯥꯅ ꯑꯩꯈꯣꯏꯕꯨ ꯋꯥꯅ ꯊꯥꯛꯂꯛꯏ ꯀꯥꯏꯁꯦ ꯂꯣꯏꯅ ꯀꯥꯎꯔꯒ ꯅꯨꯄꯤꯒꯤ ꯋꯥꯗ ꯁꯨꯔꯨ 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 ꯏꯟꯈꯤꯗꯣꯏꯅꯤ ꯃꯁꯦ꯫ ꯏꯃꯥꯅ ꯑꯁꯨꯛ ꯋꯥꯅ ꯍꯣꯠꯅꯔꯤꯕꯁꯦ ꯀꯥꯎꯔꯕꯗꯤ ꯃꯥꯒꯤ ꯃꯥꯒꯤ ꯙꯔꯃ ꯍꯥꯏꯕꯗꯨ ꯇꯥꯔꯦꯗꯅ꯫ ꯑꯗꯨꯕꯨ ꯏꯃꯥꯒꯤꯗꯤ ꯅꯈꯣꯏ ꯑꯅꯤꯁꯦ ꯏꯆꯥ ꯉꯥꯛꯇꯅꯤ, ꯆꯞ ꯃꯥꯟꯅꯩ꯫ ꯑꯗꯨꯅ ꯑꯗꯨꯝ ꯏꯆꯥꯕꯨ ꯌꯦꯡꯁꯤꯟꯕ ꯍꯥꯏꯕꯁꯤꯗꯤ ꯃꯃꯥ ꯑꯩꯈꯣꯏꯒꯤ ꯍꯧꯅꯁꯥꯅꯤ꯫ ꯏꯃꯥ, ꯏꯆꯜꯗ ꯐꯥꯒꯤ ꯇꯧꯕꯅꯤꯕ꯫ ꯏꯆꯜ ꯑꯩꯈꯣꯏ ꯑꯅꯤꯕꯨ ꯄꯤꯛꯇ꯭ꯔꯨ ꯄꯤꯛꯂꯤꯉꯩꯗꯒꯤ ꯏꯃꯥꯅ ꯀꯌꯥꯝ ꯋꯥꯅ ꯌꯣꯛꯂꯛꯄ ꯍꯥꯏꯕꯗꯣ ꯅꯆꯥ ꯑꯩꯈꯣꯏꯅ ꯀꯩꯁꯨ ꯀꯥꯎꯗꯦ꯫ ꯏꯃꯥꯕꯨꯁꯨ ꯅꯨꯡꯉꯥꯏꯅ ꯊꯝꯈꯤꯗꯣꯏꯅꯤꯗ꯫ ꯑꯁꯨꯝꯅ ꯍꯧꯖꯤꯛꯇꯤ ꯂꯥꯏꯕꯤꯗꯣ ꯃꯆꯥꯁꯤꯡꯅ ꯆꯥꯎꯔꯛꯄꯗꯒꯤ ꯃꯃꯥꯒꯤ ꯃꯇꯦꯡ ꯄꯥꯡꯗꯨꯅ ꯌꯥꯝꯅ ꯅꯨꯡꯉꯥꯏꯅ ꯂꯩꯈꯤꯔꯝꯃꯤ꯫